ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯃꯌꯥꯝꯕꯨ ꯈꯨꯔꯨꯝꯖꯔꯤ꯫ ꯉꯁꯤꯁꯨ ꯆꯦꯡ ꯃꯤꯇꯩꯒꯤ ꯋꯥꯔꯤ ꯃꯆꯥ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯧ ꯑꯃꯣꯠꯄꯤ ꯃꯧ ꯑꯅꯥꯟꯕꯤ꯫ ꯋꯥꯔꯤꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯂꯩꯍꯥꯎ ꯉꯁꯤꯗꯤ ꯃꯆꯥꯅꯨꯄꯥ ꯑꯍꯜ ꯄꯤꯁꯛꯅ ꯅꯨꯄꯤ ꯆꯦꯜꯂꯛꯑꯦ ꯇꯥꯕꯗ ꯌꯥꯝ ꯍꯔꯥꯎꯖꯔꯝꯃꯤ꯫ ꯃꯔꯝꯗꯤ ꯂꯩꯍꯥꯎꯒꯤ ꯃꯆꯥ ꯅꯤꯄꯥ ꯉꯥꯛꯇ ꯑꯅꯤꯅꯤ꯫ ꯃꯆꯥꯅꯨꯄꯤ ꯑꯃꯠꯇ ꯌꯥꯎꯖꯗꯕꯅ ꯂꯩꯍꯥꯎꯅ ꯃꯃꯧ ꯍꯦꯛ ꯐꯪꯕꯒ ꯃꯥꯅ ꯍꯦꯛ ꯄꯣꯛꯆꯕꯤ ꯃꯆꯥꯅꯨꯄꯤꯒꯨꯝꯅ ꯂꯨꯅ ꯇꯧꯕ, ꯅꯨꯡꯁꯤꯖꯕ ꯄꯥꯝꯖꯔꯝꯃꯤ꯫ ꯑꯗꯨꯕꯨ ꯂꯩꯍꯥꯎꯒꯤ ꯃꯆꯥꯅꯨꯄꯥ ꯑꯍꯜ ꯄꯤꯁꯛꯅ ꯆꯦꯜꯂꯛꯂꯤꯕ ꯅꯨꯄꯤ ꯏꯕꯦꯝꯆꯥꯗꯤ ꯄꯪꯂꯥꯏ ꯂꯥꯏꯕꯤ, ꯄꯪꯁꯤꯡꯖꯨ ꯁꯤꯡꯗꯕꯤ ꯅꯨꯄꯤ ꯑꯃꯗꯤ ꯑꯣꯏꯔꯝꯗꯦ꯫ ꯑꯗꯨꯅ ꯊꯥ 2ꯒꯤ ꯃꯇꯨꯡ ꯄꯤꯁꯛꯀ ꯏꯕꯦꯝꯆꯥꯒ ꯂꯨꯍꯣꯡꯕ ꯃꯇꯨꯡꯗꯗꯤ ꯂꯩꯍꯥꯎꯅ ꯅꯤꯡꯖꯔꯝꯕ ꯄꯨꯝꯕ ꯄꯨꯝꯀꯥꯏ ꯀꯥꯏꯔꯝꯃꯤ꯫ ꯑꯗꯨꯅ ꯂꯩꯍꯥꯎ ꯃꯊ꯭ꯋꯥꯏ ꯌꯥꯝꯅ ꯅꯨꯡꯉꯥꯏꯇꯕ ꯍꯥꯏꯕꯗꯨ ꯑꯣꯏꯔꯝꯃꯤ꯫ ꯂꯩꯍꯥꯎꯒꯤ ꯃꯄꯨꯔꯣꯏꯕ ꯕꯤꯖꯣꯏꯅ, "ꯃꯃꯥ, ꯅꯪꯕꯨ ꯆꯥꯛꯁꯪꯗꯨꯗ ꯆꯥꯛ ꯊꯣꯡꯉꯣꯅ ꯆꯪꯈ꯭ꯔꯒ ꯑꯃꯨꯛ ꯎꯪꯂꯒ ꯂꯩꯔꯕ꯭ꯔꯣ? ꯅꯆꯥꯅꯨꯄꯥ ꯑꯇꯣꯝꯕꯗꯤ ꯍꯜꯂꯛꯈ꯭ꯔꯕ꯭ꯔꯥ?" ꯅꯆꯥꯅꯨꯄꯥ ꯑꯇꯣꯝꯕꯗꯣ ꯉꯁꯤꯗꯤ ꯈꯔ ꯊꯦꯡꯂꯛꯄ ꯌꯥꯏ, ꯇꯝꯕ ꯉꯝꯗꯦꯅ ꯍꯥꯏꯔꯝꯕꯅꯤ ꯃꯣꯏ ꯃꯄꯥ꯫ ꯑꯣ, ꯑꯗꯨꯗꯤ ꯏꯕꯥꯅꯤ ꯆꯥꯛ ꯆꯥꯊꯣꯛꯅꯕ ꯇꯧꯔꯁꯤꯗꯅ꯫ ꯍꯣꯏ, ꯆꯥꯔꯁꯤ꯫ ꯑꯗꯣ ꯅꯆꯥꯅꯨꯄꯥ ꯑꯍꯜꯅ ꯆꯥꯛ ꯆꯥꯈꯤꯅꯨ, ꯉꯥ ꯊꯣꯡꯉꯦ ꯍꯥꯏꯔꯝꯕꯗꯨꯒꯤ ꯉꯥꯏꯍꯥꯛ ꯉꯥꯏꯔꯝꯕꯅꯤꯗ꯫ ꯅꯆꯥꯅꯨꯄꯥꯒ ꯅꯃꯧꯒꯗꯤ ꯉꯁꯥꯏꯅ ꯆꯥꯛ ꯇꯣꯛꯇꯅ ꯀꯣꯜꯂꯤꯛ ꯐꯦꯡꯈ꯭ꯔꯁꯤꯗꯤ꯫ ꯑꯗꯨꯒ ꯅꯪꯅ ꯅꯃꯧ ꯅꯨꯄꯤꯅ ꯏꯟꯖꯥꯡ ꯊꯤꯜꯂꯛꯀꯅꯤ ꯍꯥꯏꯗꯅ ꯉꯥꯏꯔꯤꯕꯅꯤꯅꯦ꯫ ꯃꯃꯥ, ꯀꯥꯟꯅꯗꯦ, ꯆꯥꯛꯇꯣ ꯊꯤꯔꯣ, ꯆꯥꯊꯣꯛꯂꯁꯤ꯫ ꯑꯁꯦꯡꯕꯔꯅꯦ ꯃꯣꯏ ꯃꯄꯥ? ꯅꯆꯥꯅꯨꯄꯥꯅꯗꯤ ꯏꯟꯁꯥꯡ ꯊꯤꯜꯂꯛꯀꯦ ꯏꯃꯥ ꯍꯥꯏꯗꯅ ꯍꯥꯏꯔꯝꯕꯅꯤꯗ꯫ ꯌꯥꯔꯦꯅꯦ ꯃꯃꯥ, ꯆꯥꯛꯇꯣ ꯁꯠ ꯊꯤꯔꯣ, ꯏꯟꯖꯥꯡ ꯊꯤꯜꯂꯛꯂꯔꯣꯏ꯫ ꯅꯆꯥꯅꯨꯄꯥꯁꯦ ꯅꯨꯄꯤꯒꯤ ꯃꯃꯥꯅ ꯁꯦꯝꯖꯤꯟꯈꯤꯕꯗꯒꯤ ꯉꯥꯎꯔꯕꯅꯤꯅꯦ꯫ ꯅꯆꯥꯅꯨꯄꯥꯗ ꯑꯗꯨꯃꯥꯏꯅ ꯍꯥꯏꯕꯤꯅꯨꯗ꯫ ꯇꯧꯕꯕꯨꯗꯤ ꯅꯨꯄꯤ ꯃꯄꯥꯝꯗ ꯇꯣꯏꯅꯕꯨꯗꯤ ꯆꯠꯃꯟꯈ꯭ꯔꯦꯅꯦ꯫ ꯅꯨꯄꯤꯒꯤ ꯃꯃꯥꯗꯨꯁꯨ ꯑꯐꯥꯎꯕꯤꯅꯦ ꯍꯥꯏꯅꯦ꯫ ꯈꯪꯗ꯭ꯔꯦꯗ ꯇꯧꯔꯤꯁꯦ, ꯑꯩ ꯆꯥꯛ ꯊꯤꯔꯒꯦꯗ꯫ ꯑꯇꯣꯝꯕꯗꯣ ꯍꯜꯂꯛꯂꯗꯤ ꯄꯨꯟꯅ ꯆꯥꯛꯁꯦ ꯆꯥꯃꯤꯟꯅꯕ ꯌꯥꯔꯕꯅꯤ꯫ ꯍꯥꯟꯅꯗꯤ ꯄꯨꯟꯅ ꯍꯔꯥꯎ ꯍꯔꯥꯎꯅ ꯍꯥꯎꯕ ꯍꯥꯎꯇꯕ ꯆꯥꯃꯤꯟꯅꯕꯗꯣ ꯍꯧꯖꯤꯛꯇꯤ ꯃꯧꯒ ꯏꯆꯥ ꯑꯍꯜꯒ ꯇꯣꯈꯥꯏꯅ ꯆꯥꯈ꯭ꯔꯦ꯫ ꯑꯗꯨꯁꯨ ꯆꯥꯛꯀꯧꯕ ꯍꯦꯛ ꯅꯣꯡꯉꯥꯟꯕꯒ꯫ ꯑꯩꯅꯗꯤ ꯃꯃꯥ, ꯌꯥꯔꯦ, ꯃꯈꯥ ꯇꯥꯔꯛꯂꯅꯨ꯫ ꯑꯩ ꯒ꯭ꯌꯥꯟ ꯇꯥꯅꯅꯦ ꯆꯥꯛꯁꯦ ꯑꯃꯨꯛꯇ ꯆꯥꯒꯦ꯫ ꯀꯗꯥꯏꯗꯅꯣ ꯑꯃꯨꯛ ꯍꯧꯒꯠꯂꯤꯕꯗꯨꯕꯣ? ꯅꯆꯥꯅꯨꯄꯥꯒꯤ ꯏꯟꯁꯥꯡ ꯄꯤꯔꯨꯒꯦ, ꯆꯥꯛꯇꯣ ꯑꯗꯨꯝ ꯆꯥꯔꯝꯃꯣ꯫ ꯅꯪꯅꯗꯤ ꯅꯆꯥꯅꯨꯄꯥꯒ ꯅꯃꯧꯒꯗꯣ ꯌꯥꯝꯅ ꯅꯨꯡꯁꯤꯖꯔꯤꯕ, ꯑꯗꯨꯒ ꯅꯃꯧꯒ ꯅꯆꯥꯅꯨꯄꯥꯅꯒꯗꯤ ꯅꯨꯡꯁꯤꯕꯤꯕꯁꯨ ꯅꯠꯇꯕ꯫ ꯍꯌꯦꯡ ꯅꯣꯡꯉꯥꯟꯕꯒꯗꯤ ꯈꯠꯅꯕ ꯑꯃꯨꯛ ꯍꯧꯔꯛꯂꯅꯤ꯫ ꯃꯧꯅꯦꯅ ꯃꯆꯤꯟꯅ ꯀꯜꯂꯤꯕ, ꯃꯁꯛꯅ ꯊꯤꯔꯤꯕ, ꯁꯒꯣꯜ ꯑꯃꯣꯝ ꯍꯦꯛ ꯃꯥꯟꯈꯩ꯫ ꯀꯅꯥꯗꯅꯣ ꯃꯣꯏ ꯃꯄꯥꯅ ꯁꯒꯣꯜ ꯑꯃꯣꯝ ꯃꯥꯜꯂꯦꯅ ꯍꯥꯏꯔꯤꯗꯨꯕꯣ? ꯑꯃꯥꯟꯕ ꯃꯤ ꯑꯃ ꯂꯩꯕꯒꯤꯅꯤ꯫ ꯑꯗꯣ ꯃꯃꯥ, ꯀꯩꯗꯧꯔꯦ? ꯏꯟꯖꯥꯡꯗꯣ ꯄꯤꯗꯅ ꯍꯜꯂꯛꯑꯗꯤ? ꯍꯣ, ꯄꯤꯁꯛꯀ ꯏꯃꯧꯒꯗꯣ ꯇꯨꯝꯈ꯭ꯔꯕ ꯃꯥꯜꯂꯦ, ꯀꯧꯕꯒ ꯇꯥꯗ꯭ꯔꯦ, ꯊꯣꯡꯁꯨ ꯂꯣꯟꯈ꯭ꯔꯦ꯫ ꯇꯧꯕꯕꯨꯗꯤ ꯉꯁꯤꯗꯤ ꯑꯩꯈꯣꯏꯁꯨ ꯆꯥꯛꯁꯦ ꯈꯔ ꯊꯦꯡꯈ꯭ꯔꯕ ꯃꯥꯜꯂꯦ, ꯑꯗꯨꯅꯅꯤ꯫ ꯃꯃꯥ, ꯅꯨꯃꯤꯠ ꯇꯥꯕ ꯀꯨꯏꯗ꯭ꯔꯤꯀꯣ? ꯑꯗꯣ ꯐꯔꯦ, ꯁꯦ, ꯀꯔꯥꯏꯅꯣ? ꯃꯣꯏꯒꯤ ꯏꯟꯖꯥꯡꯗꯣ ꯑꯩ ꯑꯣꯏꯅ ꯆꯥꯊꯣꯛꯂꯒꯦ꯫ ꯍꯣꯏ, ꯁꯦ, ꯆꯥꯔꯣ꯫ ꯃꯣꯏ ꯃꯄꯥ, ꯅꯆꯥꯅꯨꯄꯥ ꯑꯇꯣꯝꯕ ꯍꯜꯂꯛꯑꯕ ꯃꯥꯜꯂꯤꯅꯦ꯫ ꯑꯣ, ꯐꯔꯦꯅꯦ, ꯄꯨꯟꯅ ꯆꯥꯛ ꯆꯥꯃꯤꯟꯅꯅꯕ꯫ ꯀꯩꯅꯣ, ꯃꯣꯏ ꯃꯄꯥꯗꯤ ꯆꯥꯛ ꯇꯣꯛꯂꯗꯥꯏꯅꯦ? ꯇꯣꯛꯄꯕꯨꯗꯤ ꯇꯣꯛꯑꯦꯗ꯫ ꯑꯗꯣ ꯅꯃꯥꯅ ꯆꯥꯛ ꯈꯛꯇꯪ ꯆꯥꯃꯤꯟꯅꯕꯗꯣ ꯅꯨꯡꯉꯥꯏꯔꯔꯣꯏ, ꯑꯗꯨꯅ ꯆꯥꯛꯇꯣ ꯈꯨꯠꯇꯨꯡꯃꯨꯛꯇꯪꯒ ꯊꯥꯗꯔꯛꯎ ꯃꯃꯥ꯫ ꯀꯤꯔꯦꯗ ꯑꯩꯗꯤ ꯃꯣꯏ ꯃꯄꯥꯒꯤ ꯆꯥꯛ ꯈꯨꯠꯁꯥꯁꯦ꯫ ꯃꯆꯥꯅꯨꯄꯥ ꯁꯅꯥꯃꯇꯨꯝꯅ, "ꯏꯃꯥꯒ ꯄꯥꯕꯒ ꯆꯥꯛ ꯇꯣꯛꯂꯕꯣ?" "ꯆꯥꯗ꯭ꯔꯤꯅꯦ, ꯏꯆꯥ ꯑꯇꯣꯝꯕ ꯍꯜꯂꯛꯄ ꯉꯥꯏꯔꯤꯕꯅꯤꯅꯦ꯫ ꯂꯥꯛꯑꯣ, ꯈꯨꯠ ꯍꯥꯝꯇꯣꯔꯛꯑꯣ, ꯏꯄꯥ ꯏꯆꯥ ꯄꯨꯟꯅ ꯍꯦꯛꯇ ꯆꯥꯃꯤꯟꯅꯔꯁꯤ." ꯅꯄꯥꯁꯦ ꯏꯆꯥ ꯍꯜꯂꯛꯄ ꯉꯥꯏꯕꯗ ꯆꯥꯛ ꯄꯨꯈꯝ ꯑꯃ ꯆꯥꯕ ꯂꯣꯏꯈ꯭ꯔꯕꯅꯤ꯫ ꯑꯗꯨꯗꯤ ꯑꯃꯨꯛ ꯆꯥꯔꯁꯤꯅꯦ ꯄꯥꯕ꯫ ꯆꯥꯔꯁꯤ꯫ ꯃꯃꯥ, ꯂꯥꯛꯑꯣꯅꯦ, ꯄꯨꯟꯅ ꯆꯥꯔꯁꯤꯅꯦ꯫ ꯉꯁꯤ ꯄꯨꯟꯅ ꯆꯥꯃꯤꯟꯅꯕ ꯐꯪꯂꯤꯉꯩꯁꯤꯗꯅꯦ ꯄꯦꯟꯅ ꯆꯥꯍꯧꯔꯁꯤꯅꯦ꯫ ꯍꯌꯦꯡ ꯀꯅꯥ ꯈꯪꯅꯤ, ꯏꯆꯥ ꯑꯇꯣꯝꯕꯁꯨ ꯅꯨꯄꯤ ꯊꯤꯕꯒ ꯇꯣꯉꯥꯟ ꯆꯥꯈ꯭ꯔꯗꯤ ꯃꯃꯥ, ꯏꯕꯥꯅꯤ ꯈꯛꯇꯪ ꯆꯥꯛꯁꯪꯁꯤꯗ ꯆꯥꯍꯧꯗꯣꯔꯤꯕꯅꯤꯅꯦ꯫ ꯄꯥꯕꯒꯤ ꯋꯥꯁꯤꯗꯤ꯫ ꯑꯗꯣ ꯄꯥꯕ, ꯑꯩꯅꯦ ꯅꯨꯄꯤꯒ ꯊꯤꯔꯣꯏꯀꯣ꯫ ꯊꯤꯔꯁꯨꯅꯦ, ꯄꯥꯕꯒ ꯏꯃꯥꯒꯗꯤ ꯅꯆꯥꯅ ꯄꯨꯟꯅ ꯑꯗꯨꯝ ꯆꯥꯃꯤꯟꯅꯗꯣꯏꯅꯤ꯫ ꯃꯁꯤꯗ ꯌꯦꯜꯂꯛꯄ ꯃꯤꯗꯨꯗꯤ ꯏꯇꯨ ꯑꯣꯏꯔꯁꯨ ꯏꯌꯥꯝꯕ ꯑꯣꯏꯔꯁꯨ ꯐꯨꯗꯧꯔꯤꯕꯅꯦ ꯑꯩꯗꯤ꯫ ꯍꯥꯏ,
Nayambada haihaydi ni nangbo. Nayambasu adumainadi hairambani. Ado yenglasi. Adubune atomba noina napa ai nungsidrabasune namabudi luna tawbiyuko. Namase noi anigi yamna wajaraklabaniko. Imasu pabasu aina luna tawnida. Aibu tasawdawna di tawroida. Ado ima injang siyam hawe chak khitang hapirauba. Chao chao ima hapake. Mapaga mamaga moy ahum injang hawba hawtaba yam nungsinana chak chaminay. Asumna chayol khara hawkre. Mau ahal ibem chana manem lehawda khatnaba isaw langba tanja yenglaga thina tawbadi leplamde. Aduga mapadana pisakna moygi law ingkol saruk pirao haina giri takpasu leplamde. Nongmadi mapa bizoisu machanupa pisakki maraiduda khangba ngamdraduna machanupa anibu kausinduna wari sanarami. Ngasidi ipagi leiriba law ingkol singse icha anida chap manana yenbirake. Aduga namaga aigase gyan tana amukta potharage ko. Atomba nangdi kari khalige ipagi wasida. Nayambadi hangrasu yare. Pisakna Pabaga aigana yaradi yare kaino. Atombana yade hairaga pabana toktori bro. Hai hangda yadadana hanglibani ne. Atomba nangbu kadi khalige. Sanamatumna Baba Pabaga tasawgana phani na khanbado adum tawbiroda. Ibem chana masaksiga gyan tabaga susari. Adudi Paba hauji hekta yenbirodana. Paba su thabak leiramoy. Aikhoi budi chinbanina hauji khara thabak hangringai sida yenthokpana pame. Mau nangdi yaurokino tomina dum layuko. Asoba atomba adudi ipa yelage ko. Hauzik pudi yaudраsu yai yenaba hek loibagadi aigi kusine maduda noi amuk yauba yararoi. Bizoina adugane wa amana yenthokdare kaina kushirashi tawdana yonbadi amata yaroi ko. Yondaba yadaba oiragana ipana lawni. Nachil nanaw gyan tare ko. Masida yelaklagana ipagi ingkol sarukse kanamata da piroi. Pisakna Ahoy Paba ayare. Kaino da Paba yenbo yenaradi waloire. Noigina noigi aigina aigi. Aigi pota yoninglaga yoni yoningdraga tokani kushine. Masida Paba na ayat papibagi mathau tade. Aina nupi yaurakanu haiba natro ha. Paba madi adum yaubane mapamdasu adum yaubane madi. Ish isa sidi pibam thina sokchilamledana. Moy mapamda yarabasune aigidadi yade ko chauba. Asumna mapa bizoina magi leizaba law ingkholdo machanipa pisakka sanamatumgada chap manana yenbirame. Aduna hojikti ibemcha thabak suningdaba henkalakle. Mapamda arai bathaibasu horakle. Mapamgi mising toina lakpasu hore. Aduna tha kharagi matungdadi ibemchaga ingkhol saruktugadi yamna motpa songba haibadusu oirami. Oiriba phibam sida pisak yamnadi hainadaba haibadu oirami. Adubu masado anam aha chubana ibemchada karimatadi tawba ngamlamde. Tha amagi matung sanamatumsu sanahanbi kaubi inakaira khunbi larik laisu haibi masak matausu adum phajabi nupi ama chalaklami. Aduga chayol amagi matungda yam thunasu sanamatunga sanahanbiga luhonglami. Bisakna Ibemcha hagalu launi he mapanda kainoma yengu launi. Tabro mi ibemcha nangbo. As nung phawba ngandringai sida mapanda kari amuk yengu haibano. Numit na waton yawrini ibemcha nangbo. Ado lawo apangmi nupi ama yengu law haiba. Kanano apangma nupi bo imaro haise. Nate he aikoi sanamatungi nupi do maudo. Tudu yengune mana tawrise. Nukningdro nangna suktau tawkidaba thabakdune mana tawrise. Nangna haininglise kaina nupa. Mau anobi sidi yahonganna hogalaga sumang wai phajana tairaga iru mai thajaraga lai thamoi thai sinine. Aduga aidi madawna tawde atanbini sineba. Herada aidi adu haibasu natana
ꯑꯩꯅ ꯍꯥꯏꯕꯗꯤ ꯃꯧ ꯑꯅꯧꯕꯤꯁꯦ ꯄꯪꯉꯤ ꯍꯥꯏꯕꯩ ꯋꯥꯅꯤ. ꯅꯪꯅ ꯁꯦꯔꯥꯜ ꯇꯨꯔꯥꯜ ꯑꯃꯨꯛ ꯀꯟꯈ꯭ꯔꯕ ꯃꯥꯜꯂꯦꯅꯦ. ꯌꯥꯔꯦ ꯈꯪꯉꯦ. ꯑꯗꯨꯕꯨ ꯃꯧ ꯃꯥꯅ ꯀꯌꯥꯝ ꯀꯨꯏꯅ ꯃꯔꯝ ꯃꯣꯛꯄꯤ ꯑꯣꯏꯗꯧꯔꯤꯕꯅꯣ? ꯅꯨꯃꯤꯠ ꯈꯔꯅꯤꯗ ꯉꯥꯏꯔꯦ. ꯏꯃꯥꯒ ꯄꯥꯕꯒꯁꯦ ꯐꯔ ꯐꯔ ꯍꯥꯏꯒꯩ ꯃꯧꯁꯤꯅ ꯑꯣꯜꯂꯛꯀꯗꯧꯕ. ꯑꯗꯨꯏ ꯍꯥꯏꯔꯗꯤꯅꯦ ꯅꯣꯏꯅ ꯃꯥꯒꯤꯗꯤ ꯑꯩꯃꯨꯛ ꯐꯕꯤ ꯃꯧꯗꯤ ꯃꯄꯣꯛꯁꯤꯃꯒꯤꯗꯤ ꯐꯪꯉꯔꯣꯏꯍꯦ. ꯋꯥꯔꯤꯒꯗꯤ. ꯀꯔꯤꯒꯤꯅꯣ ꯑꯩꯒꯤ ꯅꯨꯄꯥꯁꯤꯅ ꯉꯁꯤ ꯑꯩꯉꯣꯟꯗ ꯇꯧꯔꯤꯁꯤꯕꯣ? ꯃꯁꯤ ꯏꯄꯥꯝꯗ ꯑꯃꯨꯛ ꯄꯨꯗ ꯌꯥꯔꯣꯏꯗꯧꯔꯤ. ꯑꯗꯨꯒ ꯑꯩꯈꯣꯏ ꯏꯃꯥꯒ ꯋꯥꯔꯤ ꯈꯔ ꯁꯥꯟꯅꯍꯟꯒꯦ. ꯅꯠꯇ꯭ꯔꯗꯤ ꯃꯁꯤ ꯃꯣꯏꯒꯤ ꯏꯃꯨꯡꯒꯤ ꯋꯥꯉꯥꯡ ꯑꯃꯨꯛ ꯉꯥꯡꯂꯛꯏꯅꯦ. ꯑꯗꯣ ꯇꯥꯕ꯭ꯔꯣ? ꯉꯁꯤꯗꯤ ꯏꯄꯥꯝꯗ ꯆꯥꯛ ꯆꯥꯕ ꯆꯠꯂꯨꯁꯤ. ꯏꯃꯥꯅꯁꯨ ꯎꯅꯤꯡꯂꯝꯒꯅꯤꯕ. 이반이부 ngahan다 ꯆꯠꯂꯨꯗꯥꯏꯅꯦ? ngahan nattihe, ngahanmukni. ꯑꯗꯣ ꯆꯠꯂꯨꯁꯤꯀꯣ. ꯍꯣꯏ ꯆꯠꯂꯨꯁꯤ. ꯑꯗꯣ ꯑꯩꯁꯦ ꯅꯣꯏꯗꯕꯨ ꯍꯦꯛ ꯆꯠꯂꯨꯔꯕ ꯌꯨꯝꯗ ꯍꯜꯂꯛꯂꯒ ꯏꯁꯥꯁꯦ ꯀꯩꯅꯣꯝ ꯏꯇꯧ ꯇꯧꯏꯅꯦ. ꯇꯧꯗꯗꯤ ꯀꯩꯅꯣ ꯏꯄꯥꯝꯗꯒꯤ ꯄꯤꯖꯔꯛꯄ ꯑꯍꯥꯎ ꯑꯍꯥꯎꯕ ꯃꯌꯥꯝꯗꯨꯅꯅꯦ. ꯑꯗꯣ ꯂꯣꯏꯁꯟꯕꯤꯔꯨꯔꯣ. ꯃꯣꯏ ꯃꯄꯥꯝꯁꯦ ꯑꯩꯈꯣꯏꯗꯒꯤ ꯍꯦꯟꯅ ꯅꯨꯡꯉꯥꯏ ꯌꯥꯏꯐꯕꯒꯤ ꯃꯑꯣꯡꯅꯤꯅꯦ. ꯑꯗꯨꯒ ꯑꯩꯅ ꯅꯨꯄꯤ ꯃꯌꯨꯝꯗ ꯍꯦꯛ ꯆꯠꯂꯨꯔꯒ ꯏꯁꯥ ꯅꯨꯡꯉꯥꯏꯇ꯭ꯔꯤꯁꯦ ꯆꯥꯕꯩꯗꯤ ꯅꯠꯇꯦ. ꯏꯅꯦꯝꯄꯣꯛꯅ ꯍꯦꯛ ꯍꯦꯛ ꯏꯌꯥ ꯅꯨꯄꯥꯁꯤ ꯅꯨꯡꯁꯤꯈ꯭ꯔꯦꯗꯥꯅ ꯍꯦꯛ ꯍꯦꯛ ꯀꯣꯛꯇ ꯅꯥꯟꯊꯔꯛꯄꯗꯨꯅꯅꯤ. ꯃꯁꯤ ꯍꯦꯛ ꯍꯥꯏꯔꯨꯔꯕꯗꯤ ꯑꯩꯒꯤ ꯏꯕꯦꯝꯆꯥꯅ ꯃꯊ꯭ꯋꯥꯏ ꯅꯨꯡꯉꯥꯏꯈꯤꯔꯣꯏꯅ ꯍꯥꯏꯗ꯭ꯔꯕꯅꯤꯀꯣ ꯑꯩꯁꯦ. ꯈꯪꯗꯦ, ꯑꯩꯗꯤ ꯏꯕꯦꯝꯆꯥꯅ ꯃꯊ꯭ꯋꯥꯏ ꯅꯨꯡꯉꯥꯏꯈꯤꯗꯕꯁꯦ ꯑꯩꯁꯨ ꯌꯥꯝꯅ ꯅꯨꯡꯉꯥꯏꯇꯦ ꯍꯥꯏꯇꯥꯔꯦꯅꯦ. ꯅꯨꯄꯤ ꯃꯄꯥꯝꯗ ꯆꯠꯅꯅꯕ ꯂꯣꯏꯁꯤꯜꯂꯨꯒꯦ. 이뱀자, ꯅꯪꯗꯤ ꯅꯄꯥꯝꯗ ꯑꯣꯏꯅ ꯆꯤꯟ ꯌꯥꯗꯣ ꯁꯦꯡꯂꯨꯔꯒꯦ ꯍꯥꯏꯕ꯭ꯔꯣ? ꯃꯁꯤ ꯅꯨꯄꯥꯁꯤꯗꯤꯕ, ꯍꯣ ꯅꯪꯒꯤ ꯂꯣꯏꯁꯤꯟꯐꯝ ꯊꯣꯛꯄꯗꯣ ꯑꯗꯨꯝ ꯂꯣꯏꯁꯤꯜꯂꯨꯔꯣ. ꯑꯩ ꯉꯁꯤꯗꯤ ꯃꯧ ꯑꯅꯧꯕꯤꯁꯦ ꯏꯄꯥꯝꯗ ꯆꯠꯇ꯭ꯔꯤꯉꯩꯗ ꯑꯩꯒꯤ ꯃꯒꯨꯟ ꯈꯔ ꯈꯪꯍꯜꯂꯝꯒꯦ. ꯅꯠꯇ꯭ꯔꯕꯗꯤ ꯍꯌꯦꯡ ꯑꯩꯒꯤ ꯏꯊꯛ ꯀꯥꯔꯛꯀꯦ ꯍꯥꯏꯔꯛꯑꯅꯤ. ꯃꯥꯏ ꯃꯃꯤꯡꯗꯨꯕꯨ ꯀꯔꯤꯕ? ꯁꯅꯥꯍꯟꯕꯤ. ꯃꯧ ꯁꯅꯥꯍꯟꯕꯤ, ꯍꯌꯦꯡꯈꯩꯗꯤꯅꯦ ꯅꯪꯅ ꯑꯌꯨꯛꯇ ꯁꯨꯃꯥꯡ ꯋꯥꯏꯔꯝ ꯁꯤꯠꯄ ꯇꯩꯕ ꯇꯧꯕꯗꯅꯦ ꯑꯩꯒꯤ ꯁꯨꯃꯥꯡ ꯃꯇꯦꯛꯁꯤꯁꯨ ꯈꯔ ꯌꯥꯎꯕꯤꯔꯝꯃꯨ. ꯉꯁꯤꯗꯤꯅꯦ ꯊꯕꯛ ꯈꯔ ꯆꯤꯟꯕꯅꯤꯅ ꯉꯟꯅ ꯍꯧꯒꯠꯄꯗꯣ. ꯍꯟꯅ ꯐꯥꯎꯕ ꯌꯦꯡꯂꯝꯗꯅ ꯏꯃꯨꯡꯗ ꯆꯪꯈ꯭ꯔꯦꯅꯦ. ꯃꯁꯤꯕꯨ ꯃꯤ ꯎꯁꯤꯠꯇ꯭ꯔꯤꯕ ꯖꯥꯠꯂꯣ? ꯅꯪ ꯍꯣꯔꯦꯟ ꯏꯄꯥꯝꯗꯒꯤ ꯍꯜꯂꯛꯂꯒ ꯊꯕꯛ ꯇꯧꯒꯦ ꯈꯪꯅꯤꯗꯅ. ꯃꯇꯩꯃꯩ ꯏꯕꯦꯝꯆꯥꯒꯤ ꯋꯥꯗꯣ ꯁꯅꯥꯃꯇꯨꯝꯅ ꯃꯅꯤꯡꯗꯒꯤ ꯇꯥꯗꯨꯅ ꯁꯅꯥꯍꯟꯕꯤꯒꯤ ꯃꯅꯥꯛꯇ ꯁꯅꯥꯃꯇꯨꯝꯗ ꯆꯪꯂꯛꯏ. ꯁꯅꯥꯍꯟꯕꯤ, 이제는 ꯀꯩ ꯍꯥꯏꯔꯛꯏꯅꯣ? ꯀꯩꯁꯨ ꯍꯥꯏꯗꯦꯗ. ꯍꯌꯦꯡꯈꯩꯗꯤ ꯑꯩꯅ ꯁꯨꯃꯥꯡ ꯋꯥꯏꯔꯝ ꯇꯩꯔꯒ ꯂꯥꯏ ꯈꯣꯏꯔꯝꯕꯗꯣ ꯏꯆꯦ ꯍꯣꯏꯒꯤꯁꯨ ꯈꯔ ꯌꯥꯎꯔꯝꯃꯣꯅ ꯍꯥꯏꯕꯅꯤda. ꯀꯔꯤꯒꯤ ꯌꯥꯎꯗꯣꯏꯕ? ꯌꯥꯎꯕ ꯌꯥꯔꯣꯏ. ꯍꯧꯖꯤꯛꯇꯤ ꯃꯣꯏꯒ ꯑꯩꯈꯣꯏꯒ ꯌꯨꯝ ꯇꯣꯡꯉꯥꯜꯂꯕꯅꯤ. ꯁꯨꯃꯥꯡ ꯃꯥꯡꯒꯣꯜ ꯇꯣꯡꯉꯥꯜꯂꯕꯅꯤ. ꯍꯧꯖꯤꯛ ꯋꯥꯠꯂꯤꯕ ꯍꯥꯏꯕꯕꯨ ꯁꯨꯃꯥꯡ ꯃꯌꯥꯏꯁꯤꯗ ꯁꯝꯕꯜ ꯋꯥꯡꯅ ꯈꯥꯗꯧꯕꯗ ꯉꯥꯏꯔꯕꯅꯤ. ꯌꯥꯔꯦꯍꯦ ꯏꯆꯦꯅ ꯉꯥꯡꯕ ꯋꯥꯕꯣ. ꯑꯗꯣ ꯀꯔꯤ ꯏꯟꯖꯥꯡ ꯆꯥꯅꯤꯡꯒꯦ? ꯑꯩ ꯍꯥꯎꯅ ꯊꯣꯡꯊꯔꯛꯂꯒꯦꯕ. ꯏꯟꯖꯥꯡꯒꯤꯗꯤ ꯏꯃꯥꯒ ꯅꯪꯒꯅ ꯆꯥꯅꯤꯡꯕꯗꯣ ꯑꯗꯨꯝ ꯊꯣꯡꯉꯨ ꯌꯥꯔꯦ. ꯑꯩꯗꯤ ꯈꯣꯏꯗꯧꯁꯦ ꯄꯪꯁꯥꯎ ꯁꯥꯎꯅꯤꯡꯗꯅ ꯂꯩꯔꯦ. ꯁꯥꯎꯔꯨꯔꯅꯨꯁꯦ. ꯏꯃꯥꯒ ꯄꯥꯕꯒꯗꯣ ꯆꯥꯛ ꯂꯥꯝꯂꯝꯂꯅꯤ. ꯉꯁꯥꯏꯗꯩꯅꯦ ꯏꯪꯈꯣꯜꯗ ꯊꯕꯛ ꯁꯨꯔꯤꯁꯦ. ꯑꯩ ꯆꯥꯛ ꯊꯣꯡꯂꯨꯔꯒꯦꯀꯣ. ꯍꯣꯏ, ꯊꯣꯡꯂꯨꯔꯣ. ꯅꯨꯃꯤꯠ ꯑꯐꯕ ꯑꯃ ꯌꯦꯡꯂꯒ ꯃꯅꯤꯡꯗꯒꯤ ꯋꯥ ꯌꯥꯜꯂꯒ ꯁꯝꯕꯜꯁꯦ ꯈꯥꯗꯕ ꯁꯨꯡꯌꯥ ꯌꯥꯔꯣꯏꯗꯧꯔꯤ. ꯁꯅꯥꯃꯇꯨꯝ ꯌꯥꯝ ꯁꯥꯎꯅ ꯃꯄꯥꯒ ꯃꯃꯥꯒꯅ ꯏꯪꯈꯣꯜꯗ ꯊꯕꯛ ꯁꯨꯔꯤꯕꯗꯨ ꯌꯥꯎꯕ ꯑꯃꯨꯛ ꯆꯪꯈꯤ. ꯄꯤꯁꯛꯁꯨ ꯏꯕꯦꯝꯆꯥꯒꯤ ꯃꯇꯨꯡ ꯏꯟꯅꯗꯨꯅ ꯅꯨꯄꯤ ꯃꯄꯥꯝꯗ ꯆꯠꯈ꯭ꯔꯦ. ꯅꯨꯃꯤꯗꯥꯡ ꯋꯥꯏꯔꯝ ꯑꯣꯏꯕꯒ ꯄꯤꯁꯛꯀ ꯏꯕꯦꯝꯆꯥꯒꯗꯣ ꯃꯄꯥꯝꯗꯒꯤ ꯑꯃꯨꯛ ꯍꯜꯂꯛꯂꯝꯃꯤ. ꯏꯕꯦꯝꯆꯥꯅ, ꯑꯩꯗꯤꯅꯦ ꯄꯥꯕꯒ ꯏꯃꯥꯒꯅ ꯇꯧꯔꯤꯁꯦ ꯑꯩꯗꯤ ꯌꯥꯝ ꯌꯥꯅꯤꯡꯗꯦꯀꯣ. ꯃꯤꯆꯪ ꯃꯤꯈꯥꯏ ꯌꯥꯝꯅ ꯅꯥꯏ. ꯑꯩꯈꯣꯏ ꯑꯅꯤꯕꯨꯅ ꯑꯉꯥꯡ ꯌꯥꯎꯗꯦꯅ ꯃꯤꯇꯣꯞ ꯇꯧꯅ ꯏꯟꯊꯣꯛꯄꯤꯕ. ꯑꯗꯨꯒ ꯅꯅꯥꯎ ꯅꯤꯄꯥꯒ ꯃꯧꯅꯥꯎꯁꯤꯒꯅ ꯌꯥꯝ ꯂꯨꯅ ꯇꯧꯕ. ꯑꯗꯨꯅꯅꯦ ꯑꯩꯈꯣꯏꯒꯤ ꯏꯪꯈꯣꯜꯁꯦ ꯌꯣꯟꯊꯣꯛꯂꯝꯂꯒꯅꯦ ꯏꯄꯥꯝꯗ ꯏꯪꯈꯣꯜ ꯃꯆꯥ ꯑꯃ ꯂꯩꯔꯒ ꯅꯨꯡꯉꯥꯏꯅ ꯂꯩꯔꯨꯁꯤ. ꯇꯥꯗ꯭ꯔꯣ ꯑꯩꯅ ꯍꯥꯏꯔꯤꯁꯤꯕꯣ ꯅꯨꯄꯥ? ꯇꯥꯏꯌꯦ ꯇꯥꯏꯌꯦ. ꯊꯣꯡꯒꯥꯜꯁꯤꯁꯨ ꯁꯣꯡꯕꯅ ꯌꯥꯗ꯭ꯔꯦ. ꯀꯩꯒ ꯊꯣꯛꯂꯛꯇꯧꯕ ꯃꯥꯜꯂꯦ. ꯑꯩꯈꯣꯏ ꯁꯅꯥꯃꯇꯨꯝ ꯍꯣꯏꯒꯤꯗꯤ ꯃꯅꯤꯡ ꯃꯌꯥ ꯁꯨꯃꯥꯡ ꯃꯥꯡꯒꯣꯜꯒꯁꯦ ꯁꯤꯠ ꯅꯥꯜꯂꯦ. ꯃꯧꯁꯤꯁꯨ ꯊꯣꯡꯒꯥꯜ ꯐꯥꯎꯕꯒ ꯋꯥꯏ ꯇꯩꯅꯦ. ꯃꯁꯤꯒꯤ ꯃꯧꯁꯦ ꯄꯪꯗꯤ ꯐꯖꯅ ꯄꯪꯕ ꯖꯥꯠꯅꯤꯀꯣ. ꯑꯗꯨꯏ ꯍꯥꯏꯇꯥꯔꯗꯤ ꯅꯪꯗꯤ ꯐꯖꯅ ꯁꯤꯡꯉꯤꯍꯦ. ꯅꯪꯗꯤ ꯊꯣꯡꯒꯥꯜꯗꯤ ꯂꯥꯏꯔꯗꯅ ꯆꯥꯛꯁꯪ ꯐꯥꯎꯕ ꯋꯥꯏ ꯇꯩꯒꯟꯗꯕꯤꯅꯤ. ꯀꯔꯤꯅꯣ ꯃꯥꯅ ꯑꯃꯨꯛ ꯉꯥꯡꯂꯛꯏꯁꯤꯅ? ꯃꯁꯤꯕꯨ ꯏꯄꯥꯝꯗ ꯑꯃꯨꯛꯀ ꯄꯨꯔꯨꯕꯅ ꯐꯗꯣꯏꯔꯅꯦ? ꯑꯩꯈꯣꯏꯒꯤ ꯃꯥꯡꯒꯣꯜꯁꯦ ꯉꯥꯅꯨ ꯐꯥꯎꯕ ꯂꯩꯌꯨ ꯌꯥꯗꯧ ꯃꯥꯟꯗꯦ, ꯎꯆꯤ ꯃꯈꯨꯜ ꯃꯌꯥꯝꯁꯤꯅ.
Ado, ibemcha, nangnya, biri thakpa phattaba chinjak chaba kharadi lepo he. Natradi ibani imete ija uba phanglaroina amaibana kayarak harakrabani. Adudana tana shorsu yam namthiba. Karino he? Aina wa ama hairaga mana seradora pangang tangang leisiba. Ash, nang yam sagoli he. Aina kokka nungaitaba ne. Kokka nungaitaba yaroi. Nangna chak thongdoine. Aidine wabana yadre. Phamungna changlaga tumluradabani. Adugane aikhoi lophamdo kanadano athubida bandok thamdaba yadre ko. Aikhoi imado aingonda sel khara thiro ona haireeba. Karige lophamdi bandan thamdoiba. Madu yaro he. Pabaga imagana khangladine pharak tanarakaniba. Aduga phausu amata leitre. Nangna tumina napamna thaibada. Aduga lobandok thamba kainaga. Kaino mana ngangliba wasingsiba. Ado ipamnasu ibanigi mateng yamna pangla idudi sidi mateng ni kaino. Kari mateng pangla iba noina pamna dia. Yam pangi kaino yamandana kawbu loina kawsale. Ado imungda changlaga wari sasi. Khangnidana nang imungda pusalaga phuge ko ngasidi. Ga imungda hek changkibaga kanna khatnarakpada nattana phusu phunarami. Moi ani na phuna bado tabada mapa bizoiga mama lai haugado pakhatuna kanna sensalai matungda sanahanbiga sana matunga su inare lehauna noi ani bu kaidau naragin he pisa ibimcha thongse hangun he asoba thongse hangun he ai atomba thongse mukta namkhai ru law he na tai maga na yamba khase asok apan yaw ba mali ne ibimcha na Thongga nam khaira kanu ko tekladi ai di singhan gadabani Ibim jana isau langna thongdo hangi bisak mamai mamito khujinna khotpagi mami sangna tabada natana masam kado ipha pharaga tuminna imung adugi kachelda peri leptuna leile lehauna noi anibu kaidonarage achoba kaidore nangna kachildu da tawriba matawdubo Nasa nupana ne aingonda phuriba ha karigino achoba nangna imauda phuriba dia imauda phuganu ko phuba yade ko aigi punsi se phattaba mongonda leibadagi waraba yare kapkano ibema ima ngangi ko icha nupana mau phuribra mauna icha nupa phuribra bha mena matadreda pisakna ai ko ngauri ma karigi ko ngauri ba imauda phugai phudok aina phuba yare taningre ima magi wa tarunu mana ko ngauri sisu adai gi nate ima ga paba gana nacha ani da chap mana ne yengbidaba michang mikhai nai ba mauda suni michang mikhai nai se adugi ne mana ma ko ngauri se aduga khanari ba aina mangonda phuri ba nate mana ingonda phubagi maram sune Imaga papa gana nacha na mauda misang mikhai nai badagini Ibimcha nangna hari du bukari no ne napaga aigana ija imauda kari michang mikhai nai rage ne nacha nu pani sigi mingthon badagi haurabani ima bizoina ha aduna kamaina no ne mawhal chumdro papa aina hari se nacha nu pa ahaldana pisakana mingthon bire aduga atombadana sanamatum mana tholibna natro pisakna mingi matang simadi aishu khara nungaite paba mayekidi sanamatum se aingonda tholomgadaban ish hai nangi mingdi gada aina tholombada bujana ni ne naraiba pharabani pisakana tholamido mapada sanahanbidi mataiga machiga na haiba wadu taraga noklammi Sanahanbina nokpadu uraga sanamatumsu nokthorei Bizoiga leihaugasu sauningbana loire Ibem jadi karai dagi wano kothok dana ngangli Lehauna themlasu yadre Ngahak leiraga sanahanbiga sanamatumgana mapaga mamaga du themduna yumda pukre Chayol khara haukre Ibem jadi nungtigi isau langbasu leplamde Pisaksu gyan amuk sutai amuk su nupi na haiba wada koin induna anam ahachuduna leirami aduga ibem jagi yum dami lakpase sanahanbigi masa nanba mabuk phabaduna magi yum mangonda phamba hekta changki
ꯑꯗꯨꯅ ꯏꯕꯦꯝꯆꯥꯒꯤ ꯑꯁꯥꯎꯕꯤ ꯍꯥꯏꯕꯗꯨ ꯑꯣꯏꯈ꯭ꯔꯦ꯫ ꯑꯩꯒꯤꯗ ꯂꯥꯛꯄ ꯃꯤꯁꯤꯡꯁꯤꯅ ꯁꯅꯥꯍꯟꯕꯤꯗ ꯂꯣꯏꯅ ꯍꯦꯛꯇ ꯆꯪꯈ꯭ꯔꯤꯁꯤꯅ ꯀꯔꯤꯒꯤꯅꯣꯕ? ꯁꯅꯥꯍꯟꯕꯤꯁꯤꯅ ꯑꯩꯒꯤ ꯈꯪꯅ ꯆꯥꯟꯅꯕꯗꯤ ꯂꯥꯏꯔꯗꯅ ꯏꯄꯥꯝꯂꯣꯒꯤ ꯃꯤ ꯐꯥꯎꯕ ꯃꯥꯅ ꯃꯍꯩ ꯇꯧꯔꯒ ꯂꯣꯏꯅ ꯐꯥꯈ꯭ꯔꯕ ꯈꯪꯗꯦꯅꯦ? ꯅꯠꯇꯦ, ꯃꯥꯅ ꯍꯩꯔꯤꯕ ꯃꯍꯩꯁꯤꯕꯨ ꯑꯩꯒꯤ ꯏꯃꯥꯗꯒꯤ ꯍꯦꯟꯅ ꯍꯩꯕ ꯖꯥꯠꯂ ꯁꯤꯅꯤ꯫ ꯄꯤꯁꯛꯅ ꯃꯍꯩꯅ ꯐꯥꯕ ꯅꯠꯇꯦꯅꯦ ꯏꯕꯦꯝꯆꯥ ꯅꯪꯕꯣ, ꯈꯪꯗꯅ ꯄꯉꯥꯡꯗ ꯉꯥꯡꯉꯤꯅꯦ ꯅꯪꯁꯦ꯫ ꯃꯍꯩꯅ ꯀꯃꯥꯏꯅ ꯃꯣꯏꯗ ꯂꯣꯏꯅ ꯆꯪꯉꯤꯅꯣ ꯁꯤꯅꯤ? ꯂꯩꯀꯥꯏꯒꯤ ꯃꯤꯁꯨ ꯃꯉꯥꯏ ꯁꯅꯥꯍꯟꯕꯤꯗ ꯂꯣꯏꯅ ꯍꯔꯥꯎ ꯍꯔꯥꯎꯅ ꯋꯥꯔꯤ ꯁꯥꯏ, ꯑꯩꯉꯣꯟꯗꯅ ꯀꯧꯅꯤꯡꯕꯣꯏ ꯀꯧꯅꯤꯡꯗꯕꯣꯏ ꯂꯣꯏꯅ ꯇꯧꯏ, ꯑꯩꯅ ꯂꯩꯀꯥꯏꯗ ꯀꯩꯁꯨ ꯍꯥꯏꯕꯁꯨ ꯅꯠꯇꯕꯗ꯫ ꯅꯪꯗꯤ ꯅꯣꯡꯉꯥꯟꯕꯗꯒꯤꯅ ꯅꯨꯃꯤꯠ ꯇꯥꯕ ꯐꯥꯎꯕ ꯏꯁꯧ ꯂꯥꯡꯗꯅꯇ ꯂꯩ, ꯁꯅꯥꯍꯟꯕꯤꯗꯤ ꯃꯣꯃꯣꯟꯇ ꯅꯣꯛꯂꯒ ꯂꯩ, ꯅꯪꯗꯤ ꯌꯥꯍꯧ ꯊꯦꯡꯉꯤ ꯃꯣꯠꯁꯨ ꯃꯣꯠꯂꯤ, ꯁꯅꯥꯍꯟꯕꯤꯁꯤꯗꯤ ꯌꯥꯍꯧ ꯉꯜꯂꯤ ꯃꯁꯥ ꯅꯥꯜꯂꯤ, ꯅꯪꯗꯤ ꯅꯄꯥꯝꯁꯨ ꯏꯅꯥꯛ ꯈꯨꯟꯗꯦ ꯅꯃꯥꯁꯨ ꯐꯠꯇꯦ, ꯁꯅꯥꯍꯟꯕꯤꯗꯤ ꯃꯄꯥꯝꯁꯨ ꯏꯅꯥꯛ ꯈꯨꯜꯂꯤ ꯃꯤꯁꯨ ꯂꯣꯏꯅ ꯐꯩ, ꯅꯪꯗꯤ ꯅꯅꯦꯝ ꯅꯀꯨꯁꯨ ꯅꯤꯡꯗꯦ ꯈꯠꯅꯕ ꯍꯧꯏ, ꯃꯅꯦꯝ ꯃꯀꯨ ꯅꯤꯡꯉꯤ ꯌꯥꯝꯅ ꯂꯨꯅ ꯇꯧꯏ, ꯑꯗꯨꯒ ꯅꯪꯗꯤ ꯑꯩꯉꯣꯟꯗꯁꯨ ꯐꯨꯏ, ꯁꯅꯥꯍꯟꯕꯤꯗꯤ ꯑꯩꯈꯣꯏ ꯁꯅꯥꯃꯇꯨꯝꯗ ꯐꯨꯗꯦ, ꯃꯣꯏ ꯑꯅꯤꯗꯤ ꯌꯥꯝꯅꯁꯨ ꯅꯨꯡꯁꯤꯅꯩ, ꯑꯔꯣꯏꯕꯗ ꯑꯩꯈꯣꯏ ꯌꯨꯝ ꯏꯪꯈꯣꯜꯗꯤ ꯌꯥꯝꯅ ꯃꯣꯠꯂꯤ ꯌꯥꯝꯅ ꯁꯣꯡꯉꯤ, ꯁꯅꯥꯍꯟꯕꯤ ꯍꯣꯏꯒꯤꯗꯤ ꯁꯤꯠ ꯅꯥꯜꯂꯤ ꯁꯣꯡꯗꯦ ꯃꯅꯝꯁꯨ ꯅꯨꯡꯁꯤ, ꯂꯩ ꯌꯥꯝꯅ ꯊꯥꯕꯅꯤꯅ, ꯑꯗꯨꯒ ꯂꯤꯟꯁꯨ ꯆꯪꯗꯦ, ꯑꯩꯈꯣꯏꯒꯤꯗꯤ ꯂꯤꯟꯁꯨ ꯌꯥꯝꯅ ꯆꯪꯉꯤ, ꯅꯪꯗꯤ ꯐꯠꯇꯕ ꯆꯤꯟꯖꯥꯛꯁꯨ ꯆꯥꯏ ꯕꯩꯔꯤ ꯊꯛꯏ, ꯁꯅꯥꯍꯟꯕꯤꯗꯤ ꯑꯗꯨꯒ ꯆꯝꯊꯕ ꯅꯪꯗ ꯍꯥꯠꯂꯒꯦꯍꯦ, ꯅꯇꯨꯕꯨ ꯑꯗꯨ ꯈꯤꯅ ꯀꯅꯥꯅ ꯁꯤꯊꯅꯒꯦ ꯍꯥ? ꯏꯕꯦꯝꯆꯥ ꯅꯃꯥꯟꯅꯕꯤ ꯂꯍꯧꯋꯦꯕ, ꯑꯌꯣ ꯃꯤ ꯎꯅꯤꯅꯦ ꯅꯪꯕꯣ, ꯑꯌꯣꯃ ꯅꯥꯏꯅꯦꯍꯦ, ꯑꯁ ꯑꯩꯗ ꯆꯦꯟꯈ꯭ꯔꯒꯦꯗ꯫ ꯄꯤꯁꯛ ꯏꯕꯦꯝꯆꯥꯅ ꯐꯨꯕꯗꯒꯤ ꯈꯥꯡꯕ ꯉꯝꯗꯗꯨꯅ ꯏꯃꯨꯡꯗꯒꯤ ꯊꯣꯡꯒꯥꯜꯂꯣꯝꯗ ꯀꯟꯅ ꯆꯦꯟꯊꯣꯛꯈꯤ꯫ ꯇꯥꯟꯖꯥ ꯑꯗꯨꯗ ꯏꯕꯦꯝꯆꯥꯒꯤ ꯈꯪꯅ ꯇꯤꯟꯅꯖꯕ ꯅꯨꯄꯤꯁꯤꯡꯗꯣ ꯁꯅꯥꯍꯟꯕꯤ ꯍꯣꯏꯗ ꯊꯣꯔꯛꯏ꯫ ꯅꯨꯄꯤꯁꯤꯡꯗꯨꯅ ꯀꯩꯗꯧꯅꯔꯖꯥꯠꯅꯣꯅꯦ ꯏꯕꯦꯝꯆꯥꯒꯤ ꯅꯨꯄꯥꯁꯤꯅ ꯑꯁꯨꯛ ꯀꯟꯅ ꯆꯦꯟꯈ꯭ꯔꯤꯁꯤꯅ? ꯅꯪ ꯈꯤꯅꯤꯗꯅ, ꯑꯗꯨꯒ ꯃꯁꯤꯒꯤ ꯁꯅꯥꯍꯟꯕꯤꯁꯦ ꯑꯩ ꯀꯤꯍꯟꯗꯕ ꯁꯨꯡꯌꯥ ꯌꯥꯔꯣꯏꯗꯧꯔꯤ꯫ ꯃꯃꯥꯟꯅꯕꯤꯁꯤꯡꯗꯨꯅ ꯏꯕꯦꯝꯆꯥ ꯀꯩꯒꯤꯅꯣ ꯄꯤꯁꯛꯅ ꯑꯁꯨꯛ ꯀꯟꯅ ꯆꯦꯟꯈ꯭ꯔꯤꯁꯤꯅ? ꯑꯩꯅ ꯅꯣꯏ ꯂꯥꯛꯄꯒꯤ ꯁꯤꯡꯖꯨ ꯕꯣꯔꯥ ꯈꯤꯇ ꯂꯩꯔꯨꯆꯣ, ꯃꯣꯏ ꯆꯠꯈꯤꯕꯅ ꯍꯥꯜꯂꯅꯤꯅ ꯍꯥꯏꯔꯨꯕꯒꯤꯅꯤ ꯃꯥꯅ ꯀꯟꯅ ꯆꯦꯟꯈ꯭ꯔꯤꯁꯦ꯫ ꯌꯥꯔꯦꯗ ꯅꯣꯏꯅ ꯅꯦꯄꯦ ꯍꯣꯏꯗ ꯆꯥꯔꯛꯑꯦ, ꯑꯗꯣ ꯏꯕꯦꯝꯆꯥ ꯅꯣꯏꯅ ꯅꯦꯝ ꯅꯀꯨꯁꯤꯗꯤ ꯌꯥꯝ ꯐꯩꯍꯦ, ꯑꯗꯨꯒꯅꯦ ꯁꯅꯥꯍꯟꯕꯤꯁꯤꯁꯨ ꯌꯥꯝ ꯐꯩ, ꯏꯪꯅ ꯇꯞꯄꯤꯕ ꯃꯁꯛꯅ ꯅꯨꯡꯁꯤꯔꯤꯕ ꯃꯤꯁꯨ ꯌꯥꯝꯅ ꯁꯤꯡꯉꯤ, ꯑꯗꯣ ꯑꯩꯈꯣꯏ ꯑꯃꯨꯛ ꯆꯠꯂꯒꯦ, ꯍꯌꯦꯡ ꯀꯣꯟꯅ ꯑꯃꯨꯛ ꯂꯥꯛꯑꯒꯦꯀꯣ꯫ ꯑꯗꯨꯒꯅꯦ ꯏꯕꯦꯝꯆꯥ ꯅꯣꯏꯒꯤ ꯃꯅꯤꯡ ꯃꯌꯥꯁꯦ ꯈꯨꯃꯣꯠ ꯑꯃꯅꯤꯀꯣ, ꯏꯪꯈꯣꯜꯁꯤꯅ ꯁꯣꯡꯂꯤꯕ ꯁꯨꯃꯥꯏꯅꯕꯨ ꯀꯅꯥꯅ ꯂꯩꯅꯒꯦ? ꯅꯄꯥꯝꯗ ꯂꯥꯛꯄꯗꯅ ꯃꯔꯣꯜ ꯑꯃ ꯅꯥꯜꯂꯤꯕ, ꯅꯪ ꯑꯩꯈꯣꯏꯅ ꯍꯥꯏꯕꯁꯦ ꯁꯥꯎꯒꯅꯨꯀꯣ, ꯑꯗꯨꯒꯅꯦ ꯏꯕꯦꯝꯆꯥ ꯅꯅꯥꯎꯅꯨꯄꯤ ꯁꯅꯥꯍꯟꯕꯤꯁꯤꯒꯤ ꯃꯇꯧ ꯇꯝꯖꯧꯀꯣ, ꯅꯪ ꯈꯨꯃꯣꯠ ꯑꯃ ꯆꯥꯔꯝꯗ꯭ꯔꯦ, ꯂꯩꯁꯥꯔꯤꯉꯩꯗꯅ ꯃꯣꯠꯂꯁꯨ ꯃꯅꯝꯗꯤ ꯆꯦꯟꯗꯕꯅꯤ, ꯍꯧꯖꯤꯛꯇꯤ ꯑꯗꯣ ꯑꯩꯈꯣꯏ ꯑꯃꯨꯛ ꯆꯠꯂꯦꯍꯦ, ꯅꯪ ꯂꯥꯟꯅ ꯈꯟꯒꯅꯨꯀꯣ꯫ ꯉꯥꯏꯈꯣ ꯆꯠꯈꯤꯅꯨ, ꯅꯣꯏꯗ ꯍꯥꯠꯂꯒꯦꯍꯦ, ꯑꯃ ꯇꯧꯔꯦ ꯁꯅꯥꯍꯟꯕꯤ ꯑꯃ ꯇꯧꯔꯦ ꯁꯅꯥꯍꯟꯕꯤ, ꯑꯩꯃ ꯏꯕꯦꯝꯆꯥꯁꯤꯗꯤ ꯉꯥꯎꯔꯦꯗꯅ꯫ ꯑꯃꯅ ꯆꯦꯟꯁꯤ ꯂꯥꯛꯎꯍꯦ, ꯑꯩ ꯍꯧꯖꯤꯛꯇ ꯚꯥꯞ ꯇꯥꯔꯛꯏ, ꯏꯕꯦꯝꯆꯥꯒꯤ ꯅꯨꯄꯥꯅ ꯉꯁꯥꯏ ꯏꯃꯨꯡꯗꯒꯤ ꯀꯟꯅ ꯆꯦꯟꯈꯤꯕꯗꯣ꯫ ꯑꯇꯩꯗꯨꯅ ꯍꯣꯏꯅꯦ ꯆꯨꯝꯃꯤꯅꯦ, ꯃꯥꯏ ꯅꯨꯄꯥꯅ ꯉꯁꯥꯏ ꯀꯟꯅ ꯆꯦꯟꯈꯤꯕꯗꯣ꯫ ꯃꯁꯤꯒꯤ ꯁꯅꯥꯍꯟꯕꯤ ꯑꯩꯁꯦ ꯅꯨꯡꯉꯥꯏꯐꯝꯒ ꯑꯃꯠꯇ ꯈꯪꯂꯣꯏꯗꯧꯔꯤꯌꯦ, ꯃꯁꯤ ꯇꯥꯟꯖꯥ ꯌꯦꯡꯂꯒ ꯑꯃꯨꯛꯇ ꯐꯨꯊꯗꯕ ꯁꯨꯡꯌꯥ ꯌꯥꯔꯣꯏꯗꯧꯔꯤ, ꯑꯗꯨꯒ ꯃꯥꯒ ꯑꯩꯒ ꯀꯅꯥꯅ ꯅꯥꯟꯕ ꯍꯦꯟꯕꯒꯦ ꯍꯥꯏꯕꯗꯨꯁꯨ ꯌꯦꯡꯅꯒꯦ꯫ ꯑꯗꯨꯗꯤ ꯍꯧꯖꯤꯛꯇꯒꯤ ꯍꯦꯛꯇ ꯍꯧꯔꯒꯦ, ꯇꯨꯔꯦꯜꯗꯒꯤ ꯂꯩꯉꯣꯏꯒ ꯁꯟꯊꯤ ꯈꯔꯒ ꯍꯣꯜꯂꯒꯅꯦ ꯏꯃꯨꯡ ꯊꯨꯡꯅ ꯇꯩꯒꯦ, ꯃꯅꯤꯡ ꯃꯌꯥꯒꯤ ꯑꯍꯣꯕꯁꯤꯡꯁꯤꯁꯨ ꯃꯦꯜꯂꯒ ꯇꯩꯊꯒꯦ꯫ ꯉꯥꯏꯍꯥꯛ ꯂꯩꯔꯒ ꯄꯤꯁꯛꯅ ꯌꯨꯝꯗ ꯍꯜꯂꯛꯄꯗ ꯏꯕꯦꯝꯆꯥꯗꯣ ꯁꯣꯔ ꯐꯤꯐꯥ ꯍꯣꯜꯂꯒ ꯋꯥꯏ ꯇꯩꯔꯒ ꯂꯩꯔꯝꯃꯤ꯫ ꯑꯩꯅ ꯎꯔꯤꯁꯤꯕꯨ ꯑꯁꯦꯡꯕꯔꯅꯦ? ꯏꯕꯦꯝꯆꯥ ꯅꯪ ꯑꯁꯦꯡꯕ ꯏꯕꯦꯝꯆꯥꯅꯤꯀꯣ ꯑꯩꯒꯤ ꯅꯨꯄꯤꯗꯣ? ꯀꯩꯅꯣꯀꯣ ꯅꯨꯔꯥ ꯆꯐꯨꯁꯤꯅ ꯊꯣꯝꯃꯛꯁꯅꯤꯍꯦ, ꯑꯩꯅꯦ ꯏ ꯌꯥꯝꯅ ꯀꯥꯔꯤꯕ ꯖꯥꯠꯅꯤ, ꯑꯗꯨꯅ ꯉꯁꯤꯗꯒꯤ ꯁꯅꯥꯍꯟꯕꯤꯒ ꯑꯩꯒꯅ ꯀꯅꯥꯅ ꯍꯦꯟꯅ ꯅꯥꯟꯒꯦ ꯍꯥꯏꯕꯗꯣ ꯌꯦꯡꯅꯒꯦ꯫ ꯏꯁꯤꯡ ꯍꯣꯜꯂꯛꯎ ꯅꯨꯄꯥ, ꯁꯟꯊꯤ ꯂꯩꯉꯣꯏ ꯊꯤꯜꯂꯛꯎ, ꯅꯪꯒꯤꯁꯨ ꯑꯩꯅ ꯋꯥꯏ ꯇꯩꯅꯅꯕ ꯅꯨꯔꯥ ꯆꯐꯨ ꯁꯦꯝꯂꯕꯅꯤ꯫ ꯀꯔꯤ ꯍꯥꯏꯕ? ꯑꯦꯍꯦꯔꯥ ꯑꯗꯨꯗꯤ ꯍꯧꯔꯁꯤ ꯅꯨꯄꯤ, ꯑꯩ ꯃꯅꯤꯡꯒꯤ ꯂꯣꯏꯁꯤꯜꯂꯛꯂꯒꯦꯍꯦ, ꯑꯩꯒꯤ ꯅꯨꯄꯤꯅ ꯋꯥꯈꯜ ꯍꯣꯡꯗ꯭ꯔꯤꯉꯩꯗ ꯌꯨꯝ ꯏꯪꯈꯣꯜꯁꯦ ꯑꯃꯨꯛꯇ ꯅꯥꯜꯍꯧꯒꯦꯍꯦ꯫
ꯄꯤꯁꯛꯀ ꯏꯕꯦꯝꯆꯥꯒꯅ ꯇꯧꯔꯤꯕꯗꯣ ꯎꯕꯗ ꯕꯤꯖꯣꯏꯒ ꯂꯩꯍꯥꯎꯒꯗꯣ ꯌꯦꯡꯗꯨꯅ ꯍꯔꯥꯎꯖꯔꯝꯃꯤ꯫ ꯅꯨꯃꯤꯗꯥꯡꯒꯤ ꯃꯇꯝ ꯌꯧꯔꯛꯄꯗꯗꯤ ꯄꯤꯁꯛꯀ ꯏꯕꯦꯝꯆꯥꯒꯗꯣ ꯕꯣꯝ ꯇꯥꯅ ꯋꯥꯔꯝꯃꯤ꯫ ꯏꯕꯦꯝꯆꯥꯅ, "ꯑꯩꯗꯤ ꯆꯥꯛ ꯊꯣꯡꯕꯒ ꯉꯝꯂꯔꯣꯏꯀꯣ ꯅꯨꯄꯥ." "ꯑꯩꯁꯨ ꯉꯝꯂꯔꯣꯏꯀꯣ, ꯑꯗꯣ ꯆꯥꯛꯇꯤ ꯂꯥꯝꯃꯦꯍꯦ." "ꯀꯅꯥꯒꯤꯅꯣ ꯏꯟꯁꯥꯡ ꯃꯅꯝ ꯅꯨꯡꯁꯤꯕ ꯑꯃ ꯅꯝꯂꯤꯁꯤꯕꯣ?" "ꯀꯅꯥꯒꯤ ꯑꯣꯏꯔꯝꯅꯤ?" ꯂꯩꯍꯥꯎꯅ, "ꯏꯕꯨꯡꯉꯣ ꯆꯧꯕ, ꯅꯣꯏ ꯑꯅꯤꯕꯨ ꯇꯨꯝꯂꯕꯅꯦ? ꯊꯣꯡꯁꯤꯁꯨ ꯁꯕꯥꯛ ꯐꯥꯛꯂꯦꯅꯦ ꯇꯧꯔꯤꯁꯦ." "ꯉꯁꯤꯗꯤ ꯏꯆꯥꯒꯤ ꯏꯃꯨꯡ ꯃꯥꯡꯒꯣꯜꯁꯦ ꯑꯣꯟꯊꯣꯛꯅ ꯅꯥꯜꯂꯦꯗ꯫ ꯁꯨꯃꯥꯏꯅ ꯃꯔꯝ ꯃꯣꯛꯂꯕꯗꯤ ꯐꯩꯗꯅ." ꯄꯤꯁꯛꯅ, "ꯕꯥꯕꯥ, ꯏꯃꯥ, ꯀꯩꯗꯧꯔꯦ?" "ꯑꯣ, ꯅꯪ ꯂꯩꯕꯣꯏꯔꯦ?" ꯏꯕꯦꯝꯆꯥꯅ, "ꯑꯩꯅ ꯅꯥꯟꯈꯠꯂꯛꯄꯁꯤꯗ ꯀꯂꯛꯇꯅ ꯌꯦꯡꯁꯤꯜꯂꯛꯏ ꯑꯣꯏꯔꯝꯅꯤ." "ꯁꯦ, ꯏꯆꯥꯒ ꯏꯃꯧꯒ ꯋꯥꯔꯝꯂꯅꯤꯗꯅ ꯆꯥꯛꯀ ꯏꯟꯖꯥꯡꯒ ꯊꯤꯟꯕꯤꯔꯛꯄꯅꯤ. ꯃꯁꯤ ꯆꯥꯔꯒ ꯄꯣꯊꯥꯔꯣꯀꯣ. ꯅꯄꯥꯅ ꯃꯩꯁꯨ ꯄꯨꯔꯛꯂꯕꯅꯤ. ꯁꯦ, ꯆꯥꯊꯣꯛꯃꯤꯟꯅꯔꯣꯁꯦ." "ꯉꯁꯤꯗꯤ ꯑꯩꯈꯣꯏꯁꯦ ꯌꯥꯝꯅ ꯅꯨꯡꯁꯤꯕꯤꯔꯦꯗ. ꯆꯥꯅꯤꯡꯗꯦ, ꯄꯨꯈ꯭ꯔꯣ." "ꯑꯩꯗꯤ ꯆꯥꯕ ꯍꯧꯔꯦꯍꯦ. ꯈꯨꯍꯥꯎ ꯑꯃꯅꯤ. ꯉꯥꯒ ꯁꯣꯏꯕꯨꯝꯒ ꯊꯣꯡꯕꯅꯤꯅꯦ." "ꯍꯥ, ꯉꯥꯒ ꯁꯣꯏꯕꯨꯝꯒꯅꯦꯕ? ꯑꯗꯨꯒꯅꯦ, ꯍꯌꯦꯡꯈꯩꯗꯤ ꯁꯨꯃꯥꯏꯅꯒ ꯄꯨꯕꯤꯔꯛꯀꯅꯨꯀꯣ. ꯉꯁꯤꯗꯤ ꯄꯥꯕꯒꯤ ꯃꯥ ꯌꯦꯡꯂꯒ ꯆꯥꯕꯤꯔꯒꯦ." ꯕꯤꯖꯣꯏꯅ, "ꯃꯃꯥ, ꯂꯥꯛꯑꯣ, ꯏꯕꯥꯅꯤꯁꯨ ꯆꯥꯔꯨꯔꯁꯤ. ꯑꯗꯨꯒꯅꯦ ꯄꯤꯁꯛ, ꯏꯪꯈꯣꯜ ꯁꯣꯡꯂꯤꯕꯁꯤꯡꯁꯦ ꯍꯌꯦꯡ ꯂꯣꯏꯅ ꯐꯣꯏꯗꯠꯂꯨꯀꯣ. ꯏꯄꯥꯁꯨ ꯌꯥꯎꯒꯦ. ꯂꯥꯛꯑꯣ ꯃꯃꯥ." "ꯈꯨꯍꯥꯎ ꯑꯃꯅꯤꯍꯦ ꯆꯥꯛ ꯏꯟꯁꯥꯡꯁꯤꯗꯤ. ꯑꯗꯣ ꯑꯩ ꯇꯨꯝꯂꯨꯔꯒꯦ. ꯍꯌꯦꯡꯗꯒꯤꯗꯤ ꯁꯅꯥꯍꯟꯕꯤꯒ ꯑꯩꯒ ꯌꯥꯍꯧ ꯉꯟꯕꯤ ꯇꯥꯟꯅꯗꯧꯔꯤꯕꯅꯤ. ꯑꯗꯨꯅ ꯀꯣꯟꯗꯣ ꯅꯪ ꯐꯦꯡꯂꯨꯔꯣ. ꯑꯩ ꯇꯨꯝꯕ ꯆꯪꯉꯦꯍꯦ." "ꯑꯩꯅ ꯐꯦꯡꯗꯧꯔꯕ ꯉꯁꯤꯁꯨ?" "ꯍꯣꯏꯗ, ꯅꯨꯄꯤꯒꯤ ꯃꯇꯦꯡ ꯄꯥꯡꯕꯕꯨ ꯃꯤ ꯎꯍꯟꯗ꯭ꯔꯒ ꯂꯣꯏꯔꯦ." ꯑꯗꯨꯕꯨ ꯏꯕꯦꯝꯆꯥꯅ ꯃꯤꯀꯞ ꯊꯣꯛꯂꯛꯄꯗꯗꯤ ꯁꯅꯥꯍꯟꯕꯤꯗꯤ ꯏꯃꯨꯡꯒꯤ ꯊꯕꯛ ꯏꯟꯈꯥꯡ ꯂꯣꯏꯔꯗꯨꯅ ꯏꯔꯨ ꯃꯥꯏꯊꯖꯔꯒ ꯂꯥꯏ ꯈꯨꯔꯨꯝꯕ ꯂꯣꯏꯔꯝꯃꯤ꯫ ꯃꯗꯨ ꯎꯕꯗ ꯏꯕꯦꯝꯆꯥ ꯍꯦꯟꯅ ꯑꯁꯥꯎꯕꯤ ꯑꯣꯏꯈ꯭ꯔꯦ꯫ "ꯅꯣꯡꯉꯥꯜꯂꯦ ꯍꯥꯏꯔꯛꯇꯈꯩ ꯑꯗꯨꯝ ꯇꯨꯝꯗꯅ ꯂꯩꯔꯤꯗꯨꯕꯨ ꯀꯔꯤꯒꯤꯅꯣ ꯅꯨꯄꯥ? ꯉꯁꯤꯁꯨ ꯁꯅꯥꯍꯟꯕꯤꯅ ꯍꯧꯒꯠꯄ ꯍꯥꯜꯂꯒ ꯂꯩꯔꯝꯃꯦꯗꯅ. ꯃꯁꯤ ꯄꯨꯝꯕ ꯅꯨꯄꯥ ꯅꯪꯅꯅꯤꯀꯣ ꯁꯦ." "ꯑꯁ, ꯑꯩꯁꯨ ꯈꯪꯗꯦ. ꯅꯣꯡꯉꯥꯜꯂꯦ ꯍꯥꯏꯕ. ꯑꯗꯣ ꯍꯌꯦꯡꯗꯤꯅꯦ ꯑꯩ ꯁꯣꯏꯗꯅ ꯍꯧꯗꯣꯔꯛꯂꯒꯦꯕ." "ꯑꯃꯨꯛ ꯇꯨꯝꯁꯟꯈ꯭ꯔꯦꯅꯦ. ꯁꯨꯃꯥꯡꯗ ꯍꯧꯔꯤꯕ ꯅꯥꯄꯤ ꯃꯌꯥꯝꯁꯦ ꯐꯥꯜꯂꯨ ꯂꯥꯛꯑꯣ. ꯑꯩ ꯋꯥꯏ ꯇꯩꯔꯛꯀꯦ. ꯁꯅꯥꯍꯟꯕꯤꯅꯗꯤ ꯍꯦꯜꯂꯜꯂꯔꯣꯏꯗꯕꯅꯤ. ꯃꯣꯏꯗꯒꯤ ꯑꯩꯅ ꯍꯦꯟꯅ ꯅꯥꯟꯗꯕ ꯁꯨꯡꯌꯥ ꯌꯥꯗꯕꯅꯤ." "ꯑꯁ, ꯇꯟꯈ꯭ꯔꯦꯗ. ꯄꯥꯕꯗꯣ ꯌꯥꯎꯕꯤꯒꯦꯗꯤ ꯉꯔꯥꯡ ꯍꯥꯏꯔꯝꯕꯅꯤꯁꯦ." "ꯑꯆꯧꯕ, ꯅꯪ ꯍꯧꯖꯤꯛ ꯐꯥꯎꯕ ꯍꯧꯒꯠꯇ꯭ꯔꯤꯕꯔꯣ? ꯂꯥꯛꯑꯣꯅꯦ, ꯁꯣꯡꯂꯤꯕ ꯃꯌꯥꯝꯁꯦ ꯁꯦꯡꯗꯣꯛꯁꯤꯅꯦ." "ꯍꯧꯒꯠꯂꯦ ꯄꯥꯕ." "ꯄꯥꯕ ꯌꯥꯎꯔꯤꯉꯩꯁꯤꯗ ꯁꯦꯡꯗꯣꯛꯍꯧꯔꯒꯦ. ꯑꯩꯈꯣꯏ ꯁꯅꯥꯃꯇꯨꯝꯁꯨ ꯌꯥꯎꯔꯛꯂꯗꯤ ꯐꯅꯤꯗ." ꯁꯅꯥꯃꯇꯨꯝꯅ, "ꯄꯥꯕ, ꯇꯥꯆꯧ ꯍꯧꯒꯠꯇ꯭ꯔꯤꯕꯣ ꯍꯥꯏꯁꯦ? ꯑꯗꯨꯗꯤ ꯂꯥꯛꯑꯣ ꯄꯥꯕ, ꯊꯣꯛꯑꯁꯦ." "ꯍꯧꯒꯠꯂꯦꯅꯦ, ꯊꯣꯛꯂꯛꯑꯅꯤꯅꯦ ꯑꯇꯣꯝꯕ." "ꯑꯩ ꯊꯣꯛꯂꯛꯑꯦ. ꯌꯣꯝꯄꯥꯛꯀ ꯊꯉꯥꯏꯒ ꯊꯤꯔꯨꯕꯅꯦ." "ꯈꯨꯄꯪ ꯑꯃꯅꯤꯀꯣ ꯏꯀꯨꯕꯣꯛꯀ ꯁꯅꯥꯃꯇꯨꯝꯒꯁꯦ. ꯑꯩꯅ ꯁꯨꯛꯅꯨꯡꯁꯨ ꯅꯨꯡꯁꯤꯕꯤꯔꯔꯣꯏꯗꯕꯁꯤꯗ ꯃꯇꯦꯡꯒ ꯄꯥꯡꯕ ꯂꯥꯛꯏ ꯃꯥꯜꯂꯦ꯫ ꯀꯥꯟꯅꯗꯦ, ꯋꯥꯏ ꯇꯩꯅꯕ ꯁꯟꯊꯤ ꯂꯩꯉꯣꯏ ꯍꯣꯜꯂꯨꯒꯦ." ꯆꯌꯣꯜ ꯑꯃꯒꯤ ꯃꯇꯨꯡꯗꯗꯤ ꯄꯤꯁꯛꯀꯤ ꯌꯨꯝ ꯏꯪꯈꯣꯜꯁꯨ ꯁꯤꯠ ꯅꯥꯟꯅ ꯐꯖꯔꯝꯃꯤ꯫ ꯏꯕꯦꯝꯆꯥꯁꯨ ꯌꯥꯍꯧ ꯉꯟꯅ ꯍꯧꯒꯠꯇꯨꯅ ꯁꯨꯃꯥꯡ ꯋꯥꯏꯔꯝ ꯇꯩꯕ, ꯏꯔꯨ ꯃꯥꯏꯊꯖꯔꯒ ꯂꯥꯏ ꯈꯨꯔꯨꯝꯕꯁꯦ ꯇꯧꯔꯝꯃꯤ꯫ ꯑꯗꯨꯅ ꯂꯩꯀꯥꯏꯒꯤ ꯃꯤꯁꯤꯡꯅ ꯄꯤꯁꯛꯀ ꯏꯕꯦꯝꯆꯥꯒꯗ ꯍꯔꯥꯎꯅ ꯀꯧꯔꯛꯄ, ꯌꯨꯝꯗꯒ ꯆꯪꯂꯛꯄ ꯇꯧꯔꯝꯃꯤ꯫ ꯑꯗꯨꯕꯨ ꯏꯕꯦꯝꯆꯥꯅ ꯐꯅ ꯅꯥꯟꯅ ꯍꯣꯠꯅꯖꯔꯕꯁꯨ ꯃꯕꯨꯛꯆꯦꯜꯗꯤ ꯅꯥꯜꯂꯣ ꯍꯥꯏꯕ ꯉꯝꯂꯝꯗꯦ꯫ ꯌꯥꯍꯧ ꯉꯟꯅ ꯍꯧꯒꯠꯂꯒ ꯏꯔꯨ ꯃꯥꯏꯊꯖꯔꯒ ꯏꯁꯥ ꯅꯥꯟꯅꯒ ꯂꯥꯏꯒ ꯈꯣꯏꯔꯝꯕꯁꯤꯗꯤ ꯄꯨꯛꯅꯤꯡ ꯋꯥꯈꯜꯒꯁꯦ ꯌꯥꯝꯅ ꯅꯨꯡꯉꯥꯏꯕꯖꯥꯠꯅꯤꯅꯦ꯫ ꯑꯗꯨꯒ ꯑꯩꯁꯦ ꯃꯅꯝꯁꯨ ꯅꯝꯊꯤꯗ꯭ꯔꯦꯕꯁꯦ꯫ ꯃꯅꯝ ꯍꯥꯏꯔꯒ ꯑꯩꯒꯤ ꯏꯪꯈꯣꯜꯗꯁꯨ ꯂꯩ ꯊꯥꯒꯦ꯫ ꯑꯗꯣ ꯂꯩ ꯆꯥꯔꯁꯤꯗꯤ ꯀꯔꯥꯏꯗꯒꯤ ꯂꯧꯅꯤ ꯇꯧꯔꯤꯁꯤꯗꯤ? ꯍꯦꯔꯥ, ꯂꯩꯒꯤꯕꯨ ꯁꯅꯥꯍꯟꯕꯤꯅ ꯃꯣꯏꯗ ꯊꯥꯔꯤꯕ ꯂꯩꯁꯤꯡꯁꯦ ꯍꯨꯔꯥꯜꯂꯒ ꯑꯩꯒꯤꯗ ꯂꯣꯏꯅ ꯍꯦꯛ ꯊꯥꯖꯤꯜꯂꯒ ꯂꯣꯏꯔꯦ꯫ ꯑꯗꯨ ꯑꯣꯏꯔꯗꯤ ꯃꯣꯏꯗꯩꯁꯨ ꯑꯩꯒꯤ ꯏꯪꯈꯣꯜꯅ ꯐꯖꯕꯗ ꯃꯥꯗ ꯍꯦꯜꯂꯅꯤꯗꯅ." "ꯅꯨꯄꯤ, ꯀꯔꯤ ꯈꯜꯂꯤꯅꯣ? ꯆꯥꯛ ꯆꯥꯔꯁꯤ ꯂꯥꯛꯑꯣ. ꯑꯗꯨꯒ ꯑꯩ ꯂꯧꯕꯨꯛꯇ ꯀꯨꯝꯂꯨꯒꯦ. ꯁꯝꯄꯣꯠ ꯈꯣꯏꯕ ꯌꯥꯔꯗ꯭ꯔꯅ ꯑꯃꯨꯛꯇ ꯌꯦꯡꯂꯨꯒꯦ." "ꯆꯥꯔꯁꯤ ꯂꯥꯛꯑꯣ. ꯑꯩꯁꯨ ꯂꯩ ꯊꯥꯐꯝ ꯁꯦꯝꯗꯧꯕ ꯌꯥꯝ ꯂꯩ." "ꯂꯩ ꯊꯥꯐꯝ ꯁꯦꯝꯒꯦꯕ? ꯍꯣꯏꯅꯦ, ꯅꯪꯒꯤ ꯋꯥꯈꯜꯗꯣ ꯌꯥꯏꯅꯦ꯫
ꯑꯩꯈꯣꯏ ꯁꯅꯥ ꯃꯇꯨꯝꯒꯤ ꯅꯨꯄꯤꯁꯤꯁꯨ ꯂꯩ ꯌꯥꯝꯅ ꯊꯥꯕꯅꯤꯅꯦ ꯑꯗꯨꯒꯤꯅꯦ ꯑꯩꯈꯣꯏꯒꯤꯁꯨ ꯑꯩꯅ ꯊꯥꯗꯣꯏꯁꯦ ꯃꯁꯤꯒꯤ ꯃꯧꯁꯤꯅꯗꯤ ꯑꯩꯉꯣꯟꯗꯒꯤ ꯁꯨꯡꯍꯦꯟ ꯍꯦꯜꯍꯜꯂꯔꯣꯏꯒꯤ ꯁꯤꯅꯤ ꯑꯩꯅ ꯍꯧꯖꯤꯛ ꯆꯞ ꯌꯨꯡꯅ ꯂꯦꯞꯄꯤꯁꯦ ꯍꯦꯜꯍꯟꯒꯅꯨ ꯅꯨꯄꯤ ꯑꯗꯣ ꯃꯥꯅ ꯅꯪꯉꯣꯟꯗꯒꯤ ꯍꯦꯟꯕ ꯁꯨꯡꯉꯝ ꯉꯝꯂꯣꯏꯗꯕ ꯑꯃꯗꯤ ꯂꯩꯍꯦ ꯑꯗꯨꯅ ꯀꯔꯤ ꯕꯤꯔꯤ ꯊꯛꯄ ꯐꯠꯇꯕ ꯆꯤꯟꯖꯥꯛ ꯆꯥꯕ ꯃꯁꯤꯃꯗꯤ ꯅꯪꯉꯣꯟꯗꯒꯤ ꯃꯥꯅ ꯍꯦꯟꯕ ꯁꯨꯡꯉꯝ ꯉꯝꯂꯔꯣꯏ 누pa, ꯅꯪꯒꯤꯗꯨꯗꯤ ꯑꯩꯉꯣꯟꯗ ꯊꯥꯒꯠꯄ ꯃꯥꯟꯗꯦ, ꯁꯤꯙꯕ ꯃꯥꯜꯂꯤꯗ. ꯑꯗꯨ ꯑꯣꯏꯔꯗꯤ ꯑꯩ ꯉꯁꯤꯗꯒꯤ ꯕꯤꯔꯤ ꯊꯛꯄ ꯇꯣꯛꯑꯦ. ꯉꯝꯒꯗ꯭ꯔꯅꯦ ꯅꯪꯕꯣ? ꯀꯔꯤꯒꯤ ꯉꯝꯗꯅꯤ? ꯑꯩꯁꯦ 이비엠चाꯅꯤꯅꯦ, 이비엠चा. ꯑꯩꯅ ꯉꯝꯗꯕ ꯑꯃꯠꯇ ꯂꯩꯇꯦ, ꯈꯪꯂꯦꯗꯅ. ꯑꯗꯨ ꯉꯝꯂꯁꯨ ꯅꯪ ꯁꯅꯥꯍꯟꯕꯤꯗꯧꯅ ꯆꯥꯛ ꯏꯟꯖꯥꯡ ꯊꯣꯡꯕ ꯍꯧꯍꯟꯕꯗꯤ ꯉꯝꯂꯣꯏꯍꯦ. ꯑꯗꯨꯒ ꯃꯄꯨꯔꯣꯏꯕꯕꯨ ꯅꯤꯡꯊꯧꯗꯧꯅ ꯊꯝꯕꯤꯕꯁꯨ. ꯁꯅꯥꯍꯟꯕꯤꯕꯨꯗꯤ ꯑꯩꯈꯣꯏ ꯁꯅꯥ ꯃꯇꯨꯝꯁꯦ ꯅꯤꯡꯊꯧꯗꯧꯅ ꯊꯝꯕ ꯉꯝꯃꯤꯀꯣ. ꯅꯪꯗꯤ ꯈꯪꯗꯦ. ꯀꯔꯤꯒꯤ ꯉꯝꯗꯅꯤ? ꯃꯥꯅ ꯇꯧꯕꯁꯤꯡꯗꯣ ꯑꯩ ꯂꯣꯏꯅ ꯇꯧꯒꯦ ꯌꯦꯡꯉꯨ. ꯑꯗꯣ ꯂꯕꯨꯛꯇ ꯆꯠꯇ꯭ꯔꯤꯉꯩꯗ ꯆꯥꯛ ꯆꯥꯕꯒꯤ ꯀꯣꯟꯁꯤꯗꯤ ꯐꯦꯡꯗꯣꯛꯑꯝꯃꯨꯍꯦ. ꯑꯩꯈꯣꯏ ꯁꯅꯥ ꯃꯇꯨꯝꯗꯤ ꯐꯦꯡꯗꯦꯗ ꯅꯨꯄꯤꯌꯥ. ꯀꯣꯛ ꯐꯦꯡꯂꯝꯃꯨꯍꯦ, ꯅꯨꯄꯥꯅꯦꯅ ꯋꯥ ꯌꯥꯝ ꯄꯦꯠꯈ꯭ꯔꯦ. ꯍꯣꯏ ꯍꯣꯏ, ꯐꯦꯡꯂꯒꯦ ꯐꯦꯡꯂꯒꯦ. ꯑꯩꯈꯣꯏ ꯁꯅꯥ ꯃꯇꯨꯝꯁꯨ ꯇꯨꯃꯤꯟꯅ ꯐꯦꯡꯂꯝꯒꯅꯤꯗ. ꯄꯤꯁꯛ ꯀꯣꯟ ꯐꯦꯡꯕ ꯂꯣꯏꯗꯨꯅ ꯂꯕꯨꯛꯇ ꯆꯠꯈ꯭ꯔꯦ. 이비엠चाꯗꯤ ꯁꯅꯥꯍꯟꯕꯤꯒꯤ ꯍꯧꯔꯤꯕ ꯂꯩꯁꯤꯡꯗꯨ ꯍꯨꯔꯥꯟꯗꯧꯒꯤ ꯂꯨꯝꯗꯨꯅ ꯂꯩꯔꯦ. ꯑꯗꯨꯒ ꯃꯤ ꯍꯥꯡꯕ ꯇꯟꯖꯥ ꯌꯦꯡꯂꯒ ꯂꯩꯁꯤꯡꯗꯨ ꯐꯨꯛꯇꯨꯅ ꯍꯨꯔꯥꯜꯂꯝꯃꯤ. 이세ꯁꯦ ꯑꯩꯒꯤ ꯍꯧꯔꯤꯕ ꯂꯩꯁꯤꯡꯁꯦ ꯍꯨꯔꯥꯜꯂꯤ ꯃꯥꯜꯂꯦꯅꯦ. ꯑꯩꯗꯤ ꯀꯃꯥꯏ ꯇꯧꯅꯤ 이세ꯁꯤꯗꯤ? 이마! 이마오! ꯀꯩꯗꯧꯔꯒꯦ ꯃꯧ? ꯅꯪꯅ 이마 ꯀꯧꯔꯤꯕꯣ? 이마, 이세ꯁꯦ ꯑꯩꯈꯣꯏꯗꯒꯤ ꯉꯁꯥꯏꯗꯒꯤ ꯂꯩ ꯍꯨꯔꯥꯜꯂꯤ ꯃꯥꯜꯂꯦ. ꯑꯩꯅ ꯍꯥꯏꯔꯗꯤ 이세ꯁꯦ ꯏꯀꯥꯏꯈ꯭ꯔꯅꯤ. 이마ꯅ ꯑꯃꯨꯛꯇ ꯍꯥꯏꯕꯤꯌꯨꯕ. 이제나 lei chara pamnadi ai pigeba ima. Ihe, aigi mau ahalsidi kamaina gyan tarakani tauriside. 이비엠चा나 aigi bu hauradi moigi leisingse loina amuk hatokla yare. Adu oiradi moidagi aini hena phazarani. Mi singsu moigi inkhol yengba changlaroi. Aigi do oina yengnarani do. 이비엠चा, nangbu kaidorino leising do phukli dubo. Hoi ma, khangi he. Kaino 이마나 후란미동나 마닝다기 뚜미나 라가 캉할리두보. 캉한바 나띠네. 낭나 떠우리도 거리노 항바니네. 낭나 불레이 타닝라디네. 이마 타나나바 레이잘 삐기네. 사나한비기수 레이잘을 셈바 얌나 레이네. 호 밤자드레 밤자드레. 아두가네. 아이나 떠우바 타박다네. 이마나 하이파수 사비라까노. 온토파니다. मसिबु हानगा मानद्रे वखल खरा तारिना खल्लगा मागी हैनबिदो अदुम तौरिने अदुबो माइना तपना तपना फजरक्सनिदा होरेल नुंदांग ओइना हुरालगे हौजिकति याररोय इमा उख्रेबा अदुबो आइसे ngasidi इकाइबगा खरा खरा फावरकपदि मालिसे इमा इचेना कै हाइरमिनो नसि अंगाउबिसिबो माना तौबा थबक्ता येलकनोई अदो नंगी लेचार लोफम लेदाइने अदुदगी नचेगी लेचार खरा लेरगा नचेदा खरा पिबिको नचेसे हाइबे इकाइदना तौरी ओइरमनी होइमा नुमिदांगी मतमनी इबिएमचाना पिसक्सु हौदुना ममा लेहाउगी इंखोलदा हौरिबा सनाहनबीना थाजबा लेसिंगदो फुक्तुना हुरालमी अदुगा लेमहौबदुना अमुक फोइदतुना कंथतुना मंगहलमी ngасidi pisaksu mana tawribado yamna hainajadaba ama haibado oirami adubu nupi kibana pamda pamda adum tawrami tawribasibu karino othok na hina khidreda aigi marup singna hidak thaklaga aingonde he he ngangba chaibado chumlabrane chumlabagumbani da khalino sasat tawro moi amu hawgalaklani ye aigi nupi se khara pharaklaba na khanmani अदुबो ममा फतबिगी मचानिना मसा फना नानबो होनाजरबसु मबुक चेलदे दम फत्रीने मसी अइगी इमानबसिना अइंगोन हे हे हाइबतो कंगदी चांgyeng तौदा यारोय तौरी ताचौगी तैमगदी कैदौरिबा खंगे इने गसाइना हाइरबनेबा सी थोकनीसे ताचौ कैदौरिनो मे अदुगा अहोबा लई मयामसिना लोइना फोइदलिसिना करिगे सनामुतो
natai mana lay cha thaninge na khara sum phuklambanida huran ba nate ko hayeng di thabak lay sanglaroi na hauji khara phuklambanida aduga kanthatlaga manghaliba thudekliba mayam sina kari lay charbu adumai launabro adushu amani da nate thariba lay singje loina thudektana phoidattuna manghalisibo tacho nangbu nupa hoine hingune nupigi makhada minai dauna hinganune ngamloi da boiragana itei magi phane se tacho hoine selone kaino nang nganglibdo ai khoi se nangna dumaina pangang da ngang ba yaba miro ha aduga inkhola se leiriba hauriba mayam se aigi kusini mayekidi noina leiriba inkhol saruk se nayambaga aigana leigadabani aduga ai khoina leiriba sidana noina leigadaba khangledana ikai khangdibi noina yumda pangang da ngang ba pangtau do tawbudo aingonda yado ma manbro ha itei manena tumina sum leibasida pangya ya ni na dikhanbro tacho nangbu masigi nupi se natana nupi atopam ta leijabo atomba kana danu nang nang li tubo kari tawnarage amwa achauba ibemcha noi ani di sida kadawramino as loina hawgalaklini yumlonabagi mi singsesu hawgatnaraklini shi yoradi aigi nupada loina hekta thaijilamlaga ai imungda changkhrage ima lay singse loina phuktatana thudektana tawribase aduga aikhoina leiriba inkolse tasaugai teimagana oigadabane su hairibane paba atomba tapna ngang yumlona bana taragane nokna khini achauba hayeng wari sasi chango potharuro mama atomba noi ani su imunda changnoso atomba chango maudo masawai sandrabani mathanta lehenganu chango baneba asaina ima da hairaga lausena mana hekta huralusena khutse pairaga soro singeba aduga lamgi matang sisu mana hayo na hairini aidi kemta khangjabasu nateba as ai siningleda ko nupa phatabada yumpalak pase changone achauba mausi pusin krone hoi baba onthokpani da ko aigi cha chaubase pharam khrabani da nupi se laurubadagi pungmang hek mangida asumna pisak imungda changkre ibem chadi kapsinnaraga tumkre adubo pisakti tumde ahing sima mapagi wahaiduga sanamatumna ngangba waduga manada ninduna leibana tumba yaramde nonganbaga pisak thongalomda thokre ibem chadi thokpa ikaidana tumsillaga leirami somdana sanamatunga sanahanbigana leisingdo amuk nauna thajinduna ising saibiri ngahak leiraga pisak yu ngauraga yampingni yumda halai aikhoi da sose ayuk sidabu thongalomdagi hidak ngauraga janglisibu aibu thaja khidreda aina ngarang khara nganglubadugi hidak thakpa horiba jalane kaigi ngangluino fajana hairaga yabuduba fajana haige di khanbane itei magi masakto hek ubaga fajana mata haikidre horel thabak loiraga tachauga aiga wari sanarake hoi sanawo natradi tachause lambi serana na chatkiba tare ado tachause thonglojinkhre obugi oiramgani itei masu ngasigi ude mapamna chakhraba jalo adugi tachause hidak thaklirane oiramasu yaye imanabasingna aingonda hek haiba aduga ahalsingnasu hek takpibado ngasidi pangthokjaba tare thongche hana lonsilage maningshu mamangsu aduga aigi mirang thuraba lichai maruse nanthoktabida paire hairaga yam nungaina tumlibi hinchabise shanthaba tare ngasidi sunghawe agolaroi nupa nang halakladi chakto thongdokpiroko ai isa yam ngamde chak loire se charo nupi ayo ma ayo karino nupa naimi as ayo ma sire ngawbro nangbo ayo ma as bani ngasida pharaini ne se charo ne jakse thonghango mi ayo ma ai sire naini mi as ayo ma yam pak sanahan bina itaise iceda phuba male amuda khamuju tausinai oiramne mamangdasu tasauna phuba malaga itei mana phuba oiramiduni
ꯍꯟꯗꯛꯀꯤꯁꯤꯗꯤ ꯃꯥꯟꯗꯤ ꯆꯠꯂꯣꯃꯤ ꯑꯃꯨꯛꯇ ꯈꯥꯝꯃꯨ ꯆꯣꯕ ꯑꯩ ꯊꯕꯛ ꯂꯣꯏꯗ꯭ꯔꯤ ꯂꯣꯏꯔꯒ ꯈꯥꯝꯒꯦ ꯑꯁ ꯅꯪꯁꯤꯗꯤ ꯇꯜꯂꯤꯍꯦ ꯄꯥꯕ ꯏꯃꯥ ꯅꯣꯏꯕꯨ ꯀꯩꯗꯧꯅꯔꯒꯦꯅꯦꯍꯦ ꯑꯃꯨꯛ ꯃꯣꯏ ꯑꯅꯤꯁꯦ ꯑꯃꯨꯛ ꯈꯠꯅꯔꯕ꯭ꯔꯥ ꯀꯃꯥꯏꯅ ꯇꯧꯅꯤ ꯑꯩꯗꯤ ꯃꯣꯏ ꯑꯅꯤꯁꯤꯕꯣ ꯍꯥꯏ ꯑꯆꯧꯕ ꯏꯕꯦꯝꯆꯥ ꯅꯣꯏ ꯑꯅꯤ ꯑꯃꯨꯛ ꯀꯩꯗꯧꯅꯔꯒꯦ ꯊꯣꯡꯁꯤꯁꯨ ꯂꯣꯜꯂꯤꯅꯦ ꯑꯇꯣꯝꯕ ꯂꯥꯎꯅꯦ ꯊꯣꯡꯁꯤ ꯂꯣꯜꯂꯤꯅꯦ ꯊꯣꯡ ꯂꯣꯜꯂꯗꯤ ꯀꯃꯥꯏꯅ ꯍꯥꯡꯗꯣꯏꯅꯣ ꯏꯃꯥ ꯅꯝꯈꯥꯏꯒꯦꯁꯨ ꯁꯤꯡꯉꯣꯅ ꯍꯥꯏꯔꯛꯀꯅꯤ ꯍꯥꯏꯔꯣꯏꯌꯦ ꯅꯝꯈꯥꯏꯔꯛꯑꯣ ꯑꯩ ꯁꯤꯗꯧꯔꯦ ꯑꯌꯣ ꯏꯃꯥ ꯏꯃꯥ ꯑꯩ ꯑꯝꯇ ꯀꯟꯕꯤꯌꯣ ꯃꯤ ꯑꯩ ꯑꯝꯇ ꯀꯟꯕꯤꯌꯣ ꯑꯌꯣ ꯏꯃꯥ ꯁꯤꯔꯦꯃꯦ ꯑꯩꯕꯣ ꯉꯁꯤꯗꯤ ꯇꯦꯅꯋꯥꯁꯦ ꯃꯔꯣꯜ ꯆꯨꯝꯅ ꯂꯣꯜꯂꯛꯏꯅꯦ ꯁꯅꯥꯃꯇꯨꯝꯅ ꯊꯣꯡꯗꯣ ꯅꯝꯈꯥꯏꯔꯒ ꯆꯪꯕ ꯃꯇꯝꯗꯗꯤ ꯏꯕꯦꯝꯆꯥꯗꯣ ꯄꯨꯡꯄꯣꯞ ꯄꯣꯞꯂꯒ ꯇꯥꯔꯒ ꯂꯩꯔꯝꯃꯤ ꯑꯗꯨꯒ ꯄꯤꯁꯛꯅ ꯐꯃꯨꯡꯗ ꯀꯞꯅꯣꯛ ꯅꯣꯛꯂꯒ ꯐꯝꯂꯒ ꯂꯩꯔꯝꯃꯤ ꯂꯩꯍꯥꯎꯒ ꯁꯅꯥꯍꯟꯕꯤꯒꯅ ꯆꯦꯟꯁꯤꯟꯗꯨꯅ ꯏꯕꯦꯝꯆꯥꯕꯨ ꯂꯧꯊꯣꯛꯇꯨꯅ ꯌꯦꯡꯕꯤꯔꯝꯃꯤ ꯑꯁꯨꯝꯅ ꯆꯌꯣꯜ ꯈꯔꯒꯤ ꯃꯇꯨꯡꯗꯗꯤ ꯂꯩꯍꯥꯎꯒ ꯁꯅꯥꯍꯟꯕꯤꯒꯅ ꯏꯕꯦꯝꯆꯥꯒꯤꯗꯃꯛꯇ ꯀꯣꯏꯆꯦꯟ ꯆꯦꯟꯗꯨꯅ ꯍꯣꯠꯅꯕꯤꯕ ꯕꯤꯖꯣꯏꯒ ꯁꯅꯥꯃꯇꯨꯝꯒꯅ ꯅꯨꯡꯁꯤꯕꯤꯕ ꯃꯇꯧꯗꯨꯅ ꯏꯕꯦꯝꯆꯥ ꯋꯥꯈꯜ ꯇꯥꯔꯛꯂꯝꯃꯤ ꯑꯗꯨꯒ ꯄꯤꯁꯛꯁꯨ ꯋꯥꯈꯜ ꯇꯥꯔꯛꯂꯝꯃꯤ ꯇꯧꯕꯇꯕꯨ ꯄꯤꯁꯛ ꯅꯨꯄꯤ ꯃꯄꯥꯝꯗ ꯆꯠꯄ ꯃꯅꯦꯝꯄꯣꯛꯅ ꯌꯨꯝꯗ ꯇꯣꯏꯅ ꯂꯥꯛꯄꯁꯤꯃꯗꯤ ꯁꯨꯡꯌꯥ ꯌꯥꯈꯤꯗ꯭ꯔꯦ